ꯑꯍꯥꯟꯕꯃꯛꯇꯗ ꯗꯥꯏꯃꯟ ꯇꯤꯚꯤ ꯆꯦꯅꯦꯜ ꯃꯤꯠꯌꯦꯡ ꯇꯥꯕꯤꯔꯤꯕꯁꯤꯕꯨ ꯅꯤꯔꯃꯂꯥ ꯊꯥꯡꯖꯝꯅ ꯇꯔꯥꯝꯅ ꯑꯣꯛꯆꯔꯤ꯫ ꯍꯧꯖꯤꯛ ꯃꯈꯥ ꯆꯠꯊꯖꯔꯛꯄꯗ ꯂꯥꯟꯊꯣꯛꯆꯔꯤ꯫ ꯉꯁꯤꯒꯤ ꯊꯝꯖꯔꯤꯕ ꯃꯟꯗꯦ ꯅꯨꯃꯤꯠꯅꯤꯅ ꯅꯨꯃꯤꯠ ꯅꯨꯡꯊꯤꯜ ꯄꯨꯡ 3 ꯇꯥꯕ ꯃꯇꯝꯗ ꯂꯥꯏꯚ ꯐꯣꯟ ꯏꯟ ꯄ꯭ꯔꯣꯒ꯭ꯔꯥꯝ ꯊꯝꯖꯩ꯫ ꯑꯗꯨꯒ ꯑꯌꯨꯛꯀꯤꯅ ꯏꯁꯩ ꯁꯛꯅꯁꯤ ꯍꯥꯏꯔꯤꯕ ꯊꯧꯔꯝ ꯑꯁꯤ ꯊꯝꯖꯩ꯫ ꯊꯧꯔꯝ ꯑꯁꯤꯗ ꯁꯤꯖꯤꯟꯅꯖꯔꯤꯕ ꯃꯣꯕꯥꯏꯜ ꯅꯝꯕꯔ ꯑꯃꯨꯛꯇꯪ ꯅꯤꯡꯁꯤꯡꯖꯒꯦ, 7005707808꯫ ꯑꯃꯨꯛꯇꯪ ꯍꯟꯅ, 7005707808 ꯍꯥꯏꯔꯤꯕ ꯅꯝꯕꯔ ꯑꯁꯤꯗ ꯀꯣꯜ ꯇꯧꯕꯤꯔꯛꯇꯨꯅ ꯑꯗꯣꯝꯒꯤ ꯍꯩꯖꯕ, ꯐꯖꯕ, ꯑꯄꯥꯝꯕ, ꯈꯣꯏꯗꯥꯕ ꯏꯁꯩ ꯈꯨꯗꯣꯜ ꯇꯝꯕꯤꯌꯨ꯫ ꯁꯤꯖꯤꯟꯅꯖꯔꯤꯕ ꯃꯣꯕꯥꯏꯜ ꯅꯝꯕꯔ ꯑꯃꯨꯛꯇꯪꯒ ꯍꯟꯅ ꯅꯤꯡꯁꯤꯡꯖꯒꯦ, 7005707808 ꯍꯥꯏꯔꯤꯕ ꯅꯝꯕꯔ ꯑꯁꯤꯗ ꯀꯣꯜ ꯇꯧꯕꯤꯔꯛꯇꯨꯅ ꯑꯗꯣꯝꯒꯤ ꯑꯄꯥꯝꯕ ꯏꯁꯩ ꯁꯛꯄꯒꯤ ꯈꯨꯗꯣꯡꯆꯥꯕ ꯗꯥꯏꯃꯟ ꯇꯤꯚꯤ ꯆꯦꯅꯦꯜꯒꯤ ꯃꯥꯏꯀꯩꯗꯒꯤ ꯊꯝꯖꯔꯤ꯫ ꯉꯁꯤꯒꯤ ꯑꯍꯥꯟꯕ ꯀꯣꯂꯔ ꯂꯧꯈꯠꯆꯒꯦ꯫ Hello. Hello, good morning, miss. Good morning, ꯇꯔꯥꯝꯅ ꯑꯣꯛꯆꯔꯤ꯫ ꯏꯁꯥꯒꯤ ꯃꯤꯡ, ꯂꯩꯐꯝ ꯍꯥꯏꯕꯤꯌꯨ꯫ ꯁꯉꯥꯏꯌꯨꯝꯐꯝꯗꯒꯤ ꯔꯨꯛꯁꯤꯅꯥ꯫ ꯔꯨꯛꯁꯤꯅꯥ, ꯇꯔꯥꯝꯅ ꯑꯣꯛꯆꯔꯤ꯫ ꯀꯔꯝꯕ ꯏꯁꯩ ꯁꯛꯄꯤꯒꯗꯣꯏꯅꯣ ꯉꯁꯤꯁꯤꯕꯣ? ꯃꯤꯁ, ꯀꯨꯡꯒꯣꯟ ꯐꯤꯂꯝꯒꯤ ꯄꯨꯁꯄꯥꯔꯥꯖꯅ ꯁꯛꯄ ꯏꯁꯩꯗꯣ ꯃꯇꯦꯛ ꯑꯃ ꯁꯛꯆꯔꯛꯀꯦ, ꯃꯈꯥꯗꯤ ꯃꯤꯁꯅ ꯇꯝꯕꯤ ꯇꯥꯔꯦ꯫ ꯑꯗꯣ ꯆꯥꯛ ꯏꯁꯤꯡ ꯎꯅꯕꯤꯔꯕ꯭ꯔꯣ? ꯎꯅꯗ꯭ꯔꯤꯌꯦ, ꯃꯤꯁ꯫ ꯎꯅꯗ꯭ꯔꯤ꯫ ꯊꯣꯡꯕꯤꯔꯕ꯭ꯔꯣ? ꯆꯥꯛꯁꯦ ꯊꯣꯡꯕ ꯂꯣꯏꯔꯦ꯫ ꯀꯀꯥ ꯖꯤꯇꯦꯟ 123 ꯅꯤꯡꯊꯧꯖꯝꯅ ꯁꯥꯎꯟ ꯈꯔ ꯍꯥꯞꯄꯤꯌꯨ ꯍꯥꯏ, ꯌꯦꯡꯖꯒꯦ꯫ ꯁꯥꯎꯟ ꯍꯥꯞꯆꯒꯦ꯫ ꯁꯥꯎꯟꯁꯦ ꯈꯤꯇꯪ ꯇꯞꯄꯦ ꯍꯥꯏꯕꯤꯔꯛꯑꯦ꯫ ꯌꯦꯡꯕꯤꯔꯣ ꯁꯥꯎꯟꯁꯦ ꯌꯥꯔꯕ꯭ꯔꯥ ꯍꯥꯏꯕꯗꯨꯃ꯫ ꯏꯁꯩ ꯍꯧꯕꯤꯔꯣ, ꯔꯨꯛꯁꯤꯅꯥ꯫ ꯍꯣꯏ, ꯍꯧꯖꯔꯛꯑꯒꯦ, ꯃꯤꯁ꯫ ꯂꯥꯎ ꯍꯥꯏꯒꯦ ꯂꯥꯎ, ꯅꯨꯡꯁꯤ ꯍꯥꯏꯒꯦ ꯂꯥꯎ, ꯑꯩꯒꯤ ꯊꯃꯣꯏꯗ ꯂꯩꯖꯕ, ꯄꯤꯕ ꯌꯥꯕ ꯄꯤꯒꯦ, ꯂꯩꯖꯕ ꯄꯨꯝꯅꯃꯛ, ꯑꯩꯒꯤ ꯆꯤꯟꯕꯥꯟꯅ ꯍꯥꯏꯔꯝꯕꯅ ꯉꯥꯏ꯫ ꯀꯣꯏꯅꯤꯡꯒꯦ ꯈꯟꯕ ꯃꯇꯝ ꯆꯥꯅ ꯂꯥꯛꯇꯦ, ꯅꯨꯡꯁꯤ ꯍꯥꯏꯒꯦ ꯈꯟꯕ ꯅꯇꯧ ꯌꯦꯡꯂꯛꯀꯁꯤ꯫ ꯂꯩꯕꯤꯔꯦ ꯅꯪꯕꯨ ꯀꯧꯔꯒ ꯑꯩꯅ ꯅꯨꯡꯁꯤꯕ ꯍꯥꯏꯅ ꯍꯥꯏꯅꯕ꯫ ꯑꯩꯒꯤ ꯑꯣꯏꯗꯅꯗꯤ ꯅꯪꯒꯤ ꯈꯟꯕ ꯀꯨꯏꯔꯦ, ꯑꯩꯒꯤ ꯀꯨꯏꯔꯦꯗꯣ꯫ ꯃꯤꯁ, ꯃꯈꯥ ꯇꯥꯕꯤꯔꯣ, ꯃꯤꯁ, ꯅꯪꯗꯒꯤ ꯀꯥꯎꯔꯦ꯫ ꯃꯈꯥ ꯇꯥꯖꯔꯛꯀꯦ꯫ ꯉꯥꯛꯇꯪ ꯉꯥꯏꯕꯤꯌꯨꯀꯣ, ꯑꯩꯁꯦ ꯑꯩꯈꯣꯏꯒꯤ ꯇꯥꯍꯧꯗ꯭ꯔꯦ, ꯁꯨꯝ ꯃꯈꯥ ꯇꯥꯕꯤꯔꯛꯑꯣꯅ ꯍꯥꯏꯕꯗꯨꯀꯣ꯫ ꯍꯣꯏ꯫ ꯊꯥꯒꯠꯆꯔꯤ꯫ ꯏꯁꯩ ꯈꯨꯗꯣꯜ ꯃꯈꯥ ꯇꯥꯖꯔꯛꯀꯦ꯫ ꯑꯩꯅ ꯏꯁꯩ ꯇꯥꯒꯗꯣꯔꯤꯕꯁꯤꯅ ꯑꯩꯈꯣꯏꯒꯤ ꯑꯩꯅ ꯀꯔꯥꯎꯀꯦꯗꯒꯤ ꯃꯈꯥ ꯇꯥꯖꯔꯛꯀꯦ ꯇꯧꯕꯅꯤ꯫ ꯊꯥꯒꯠꯆꯔꯤ ꯔꯨꯛꯁꯤꯅꯥ꯫ ꯑꯩ ꯍꯣꯔꯦꯟ ꯃꯈꯥ ꯇꯥꯖꯔꯒꯦ, ꯍꯧꯖꯤꯛ ꯑꯃꯨꯛ ꯃꯇꯝ ꯂꯧꯔꯒ ꯂꯩꯔꯗꯤ ꯌꯥꯔꯔꯣꯏ꯫ ꯑꯗꯨꯗꯨꯅ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯏꯁꯥꯒꯤ ꯃꯤꯡ ꯂꯩꯐꯝ ꯍꯥꯏꯕꯤꯌꯨ꯫ ꯃꯤꯁ ꯅꯤꯔꯃꯜꯄꯨꯔꯗꯒꯤ ꯃꯌꯥꯝ ꯔꯥꯃꯦꯟꯗ꯭ꯔꯣ꯫ ꯔꯥꯃꯦꯟꯗ꯭ꯔꯣ, ꯇꯔꯥꯝꯅ ꯑꯣꯛꯆꯔꯤ꯫ ꯆꯥꯛ ꯏꯁꯤꯡ ꯎꯅꯕꯤꯔꯕ꯭ꯔꯣ? ꯃꯤꯁ, ꯊꯣꯡꯕꯨ ꯊꯣꯡꯈꯤꯗ꯭ꯔꯤꯗ꯫ ꯑꯗꯣ ꯍꯧꯖꯤꯛꯁꯤꯕꯨ ꯀꯩꯗꯧꯕꯤꯔꯝꯃꯤꯅꯣ? ꯍꯧꯖꯤꯛꯁꯦ ꯁꯨꯝ ꯑꯌꯨꯛꯁꯦ ꯀꯩ ꯀꯩꯅꯣ ꯈꯔ ꯁꯨꯝ ꯂꯩꯉꯣꯏ ꯀꯩ ꯈꯔ ꯅꯤꯛꯀꯦꯅ ꯌꯨꯝꯒꯤ ꯑꯗꯣ ꯊꯕꯛ ꯏꯪꯈꯥꯡ ꯈꯔ ꯁꯨꯝ ꯇꯧꯒꯦ ꯇꯧꯔꯝꯃꯤꯅꯤ꯫ ꯌꯥꯝ ꯐꯖꯅ ꯏꯁꯩꯁꯨ ꯁꯛꯄꯤꯕꯅꯤ ꯔꯥꯃꯦꯟꯗ꯭ꯔꯣꯁꯦ꯫ ꯑꯗꯣ ꯀꯔꯝꯕ ꯏꯁꯩ ꯉꯪꯕꯤꯗꯣꯏꯅꯣ? ꯑꯔꯕꯤꯟ ꯒꯤ ꯏꯁꯩ ꯑꯃꯈꯛ ꯈꯨꯗꯣꯜ ꯇꯝꯖꯒꯦ꯫ ꯍꯧꯕꯤꯔꯣ꯫ ꯑꯗꯣ ꯍꯧꯖꯤꯛ ꯃꯤꯁꯅ ꯀꯩꯅꯣ ꯀꯔꯥꯎꯀꯦꯗ ꯏꯁꯩ ꯑꯃ ꯁꯛꯀꯅꯤ ꯍꯥꯏꯈꯤꯕꯗꯨꯕꯨ? ꯑꯣ, ꯑꯩꯁꯦ ꯁꯣꯝꯗ ꯑꯩꯁꯦ ꯇꯥꯍꯧꯗ꯭ꯔꯣ, ꯔꯨꯛꯁꯤꯅꯥꯅ ꯏꯁꯩꯁꯦ ꯃꯤꯁꯅ ꯃꯈꯥ ꯇꯥꯕꯤꯔꯛꯑꯣꯅ ꯍꯥꯏꯕꯅꯦꯕ, ꯂꯥꯎ ꯍꯥꯏꯒꯦ ꯂꯥꯎ ꯍꯥꯏꯕ ꯏꯁꯩꯁꯦ꯫ ꯑꯗꯩꯗ ꯑꯩꯅ ꯐꯖꯅ ꯇꯥꯍꯧꯗ꯭ꯔꯕ, ꯑꯗ ꯃꯤꯁꯅ ꯃꯈꯥ ꯇꯥꯕꯤꯔꯛꯑꯣ ꯍꯥꯏ, ꯑꯩꯁꯦ ꯀꯔꯥꯎꯀꯦꯁꯦ ꯊꯥꯔꯒ ꯁꯛꯀꯦꯅ ꯇꯧꯕꯗ, ꯍꯥꯏꯗꯤ ꯈꯤꯇꯪ ꯃꯇꯝꯗꯣ ꯆꯪꯗꯣꯔꯕꯀꯣ, ꯑꯗꯨꯒꯤꯗꯃꯛ ꯑꯩꯅ ꯍꯥꯏꯖꯕꯅꯤ꯫ Thank you. ꯍꯧꯖꯔꯒꯦ, ꯃꯤꯁ꯫ ꯍꯧꯕꯤꯔꯣ꯫ ꯅꯪꯒꯤ ꯄꯨꯟꯁꯤꯗ ꯌꯦꯠꯇꯅꯕ ꯁꯤꯈ꯭ꯔꯣ ꯍꯥꯏꯕꯔꯥ ꯑꯩꯍꯥꯛꯁꯦ? ꯅꯪꯒꯤ ꯄꯨꯟꯁꯤꯗ ꯌꯦꯠꯇꯅꯕ ꯁꯤꯈ꯭ꯔꯣ ꯍꯥꯏꯕꯔꯥ ꯑꯩꯍꯥꯛꯁꯦ? ꯉꯝꯒꯅꯤ ꯑꯩꯗꯤ ꯁꯤꯔꯕꯁꯨ, ꯅꯪꯅꯕꯨ ꯄꯦꯟꯒꯅꯤ ꯍꯥꯏꯔꯗꯤ꯫ ꯅꯨꯡꯁꯤꯕꯁꯦ ꯈꯪꯂꯛꯄꯗ ꯄꯤꯔꯥꯡꯗꯤ ꯁꯤꯟꯊꯕ ꯂꯣꯏꯕ ꯅꯥꯏꯔꯔꯣꯏ꯫ ꯅꯨꯡꯁꯤꯕꯁꯦ ꯈꯪꯂꯛꯄꯗ ꯄꯤꯔꯥꯡꯗꯤ ꯁꯤꯟꯊꯕ ꯂꯣꯏꯕ ꯅꯥꯏꯔꯔꯣꯏ꯫ ꯏꯔꯥꯜ ꯂꯩꯇ ꯊꯃꯣꯏꯁꯦ ꯌꯣꯜꯂꯝꯂꯦ ꯅꯪꯅ ꯃꯤꯃꯥꯡꯗ꯫ ꯂꯩꯈꯥ ꯇꯥꯔ ꯄꯨꯟꯁꯤꯁꯦ ꯌꯦꯡꯗꯨꯅ ꯂꯩꯌꯨ꯫ ꯏꯔꯥꯜ ꯂꯩꯇ꯭ꯔ ꯊꯃꯣꯏꯁꯦ ꯌꯣꯜꯂꯝꯂꯦ ꯅꯪꯅ ꯃꯤꯃꯥꯡꯗ꯫ ꯂꯩꯈꯥ ꯇꯥꯔ ꯄꯨꯟꯁꯤꯁꯦ ꯌꯦꯡꯗꯨꯅ ꯂꯩꯌꯨ꯫ ꯅꯪꯒꯤ ꯅꯨꯡꯁꯤ ꯋꯥꯈꯜꯗ ꯉꯥꯎꯆꯠꯅꯕ ꯎꯔꯒ ꯅꯣꯛꯄ ꯉꯝꯕ ꯊꯃꯣꯏꯗꯣ ꯄꯤꯔꯥꯡꯗꯤ ꯁꯤꯟꯊꯕ ꯂꯣꯏꯕ ꯅꯥꯏꯔꯔꯣꯏ꯫ ꯅꯣꯛꯄ ꯉꯝꯕ ꯊꯃꯣꯏꯗꯣ ꯄꯤꯔꯥꯡꯗꯤ ꯁꯤꯟꯊꯕ ꯂꯣꯏꯕ ꯅꯥꯏꯔꯔꯣꯏ꯫ ꯊꯥꯖꯕ ꯄꯨꯝꯕꯁꯨ ꯃꯥꯡꯈꯔꯦ, ꯂꯧꯅꯝ ꯋꯥꯍꯩꯇ ꯑꯣꯏꯔꯝꯂꯦ꯫ ꯊꯥꯖꯕ ꯄꯨꯝꯕꯁꯨ ꯃꯥꯡꯈꯔꯦ, ꯃꯩꯔꯤ ꯊꯣꯛꯅ ꯀꯥꯏꯔꯛꯂꯦ꯫ ꯂꯣꯏꯈ꯭ꯔꯁꯅꯨ, ꯀꯥꯏꯈ꯭ꯔꯁꯅꯨ, ꯅꯪꯒꯤ ꯅꯨꯡꯁꯤꯕ ꯃꯥꯡꯈ꯭ꯔꯁꯅꯨ꯫ ꯑꯆꯤꯛꯄ ꯑꯍꯤꯡꯗ ꯃꯔꯨꯞ ꯑꯣꯏꯔꯒꯦ꯫ ꯊꯝꯖꯔꯒꯦ, ꯃꯤꯁ꯫ ꯊꯥꯒꯠꯆꯔꯤ꯫ ꯌꯥꯝ ꯐꯖꯅ ꯁꯛꯇꯣꯛꯄꯤꯔꯝꯃꯤ ꯔꯃꯦꯟꯗ꯭ꯔꯣ꯫ ꯌꯥꯝꯅ ꯐꯖꯅ ꯁꯛꯄ ꯏꯁꯩ, ꯌꯥꯝꯅ ꯍꯩꯕ ꯑꯩꯒꯤ ꯐ꯭ꯔꯦꯟ ꯑꯃꯅꯤ ꯍꯥꯏꯕ ꯇꯥꯔꯦ꯫ Thank you, ꯊꯥꯒꯠꯆꯔꯤ꯫ Thank you. ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯜꯂꯣ, ꯇꯔꯥꯝꯅ ꯑꯣꯛꯆꯔꯤ꯫ ꯏꯁꯥꯒꯤ ꯃꯤꯡ, ꯂꯩꯐꯝ ꯍꯥꯏꯕꯤꯌꯨ꯫ ꯃꯤꯁ, ꯑꯩ ꯇꯧꯖꯔꯤꯁꯦ ꯀꯣꯡꯄꯥꯟꯗꯒꯤ ꯄ꯭ꯔꯥꯅꯦꯁꯣꯔꯤ ꯈꯨꯟꯗ꯭ꯔꯥꯛꯄꯝ꯫ ꯏꯇꯥ ꯄ꯭ꯔꯥꯅꯦꯁꯣꯔꯤ, ꯇꯔꯥꯝꯅ ꯑꯣꯛꯆꯔꯤ꯫ ꯆꯥꯛ ꯏꯁꯤꯡ ꯊꯣꯡꯕꯤꯔꯕ꯭ꯔꯣ? ꯊꯣꯡꯗ ꯉꯥꯏꯔꯤ, ꯃꯤꯁ꯫ ꯀꯩ ꯃꯊꯦꯜ ꯊꯣꯡꯕꯤꯔꯤꯅꯣ? ꯉꯁꯤꯗꯤ ꯃꯌꯥꯟ ꯇꯨꯌꯥꯟ ꯑꯣꯏꯅ ꯊꯣꯡꯉꯅꯤ, ꯃꯣꯟꯖꯥꯎꯕꯤ ꯀꯩꯀꯥ ꯇꯧꯕꯗꯣ꯫ ꯑꯗꯣ ꯀꯔꯝꯕ ꯏꯁꯩ ꯁꯛꯄꯤꯗꯣꯏꯅꯣ? ꯁꯥꯗꯥꯈꯤꯕ ꯅꯪꯕꯨ ꯄꯥꯝꯖꯔꯨꯕ ꯇꯧꯕꯗꯣ ꯁꯛꯀꯦ꯫ ꯌꯥꯏꯌꯦ, ꯍꯧꯕꯤꯔꯣ꯫ ꯅꯪꯕꯨ ꯄꯥꯝꯖꯔꯨꯕ ꯑꯩꯕꯨ ꯑꯉꯥꯎꯕ ꯊꯃꯣꯏ ꯑꯣꯏꯔꯗꯔꯥ? ꯅꯪꯕꯨ ꯄꯥꯝꯖꯔꯨꯕ ꯑꯩꯕꯨ ꯑꯉꯥꯎꯕ ꯊꯃꯣꯏ ꯑꯣꯏꯔꯗꯔꯥ? ꯅꯪꯕꯨ ꯅꯨꯡꯁꯤꯔꯨꯕ ꯑꯩꯒꯤ ꯋꯥꯈꯜꯁꯤꯁꯨ, ꯅꯪꯕꯨ ꯄꯥꯝꯖꯔꯨꯕ ꯑꯩꯒꯤ ꯋꯥꯈꯜꯁꯤꯁꯨ ꯂꯝꯍꯦꯟꯕ ꯋꯥꯈꯜ ꯇꯥꯔꯗꯔꯥ? ꯅꯨꯡꯁꯤꯔꯨꯕ ꯑꯩꯇꯒꯤ, ꯑꯩꯇꯒꯤ ꯏꯔꯥꯜꯂꯥ? ꯅꯨꯡꯁꯤꯔꯨꯕ ꯑꯩꯇꯒꯤ, ꯑꯩꯇꯒꯤ ꯏꯔꯥꯜꯂꯥ? ꯅꯪꯕꯨ ꯄꯥꯝꯖꯔꯨꯕ ꯑꯩꯕꯨ ꯑꯉꯥꯎꯕ ꯊꯃꯣꯏ ꯑꯣꯏꯔꯗꯔꯥ? ꯅꯪꯕꯨ ꯄꯥꯝꯖꯔꯨꯕ ꯑꯩꯕꯨ ꯑꯉꯥꯎꯕ ꯊꯃꯣꯏ ꯑꯣꯏꯔꯗꯔꯥ? ꯑꯣꯏꯖꯅꯤꯡꯉꯤ ꯅꯪꯇꯕꯨ ꯑꯩꯇꯒꯤ, ꯊꯝꯖꯅꯤꯡꯉꯤ ꯅꯪꯇꯕꯨ ꯑꯩꯒꯤ ꯑꯣꯏꯅ꯫ ꯆꯤꯛꯂꯕ ꯊꯃꯣꯏꯒꯤ ꯀꯥꯆꯤꯟꯗ, ꯆꯤꯛꯂꯕ ꯑꯩꯒꯤ ꯊꯃꯣꯏꯒꯤ ꯀꯥꯆꯤꯟꯗ ꯁꯥꯟꯅꯅꯤꯡꯉꯤ ꯅꯪꯒ ꯅꯨꯡꯁꯤ ꯋꯥꯔꯤ ꯀꯌꯥ, ꯁꯥꯟꯅꯅꯤꯡꯉꯤ ꯅꯪꯒ ꯅꯨꯡꯁꯤ ꯋꯥꯔꯤ ꯀꯌꯥ꯫ ꯀꯅꯥ ꯂꯩꯇ, ꯀꯅꯥ ꯈꯪꯕ ꯃꯐꯝ ꯑꯃꯗ ꯅꯪꯕꯨ ꯅꯨꯡꯁꯤꯔꯨꯕ ꯑꯩꯕꯨ, ꯅꯪꯕꯨ ꯅꯨꯡꯁꯤꯔꯨꯕ ꯑꯩꯕꯨ ꯑꯉꯥꯎꯕ ꯊꯃꯣꯏ ꯑꯣꯏꯔꯗꯔꯥ? ꯅꯪꯒꯤ ꯊꯃꯣꯏꯗꯨꯅ ꯑꯩꯕꯨ ꯀꯔꯤꯒꯨꯝꯕꯗ ꯅꯨꯡꯁꯤꯕ ꯍꯧꯔꯛꯂꯕꯗꯤ, ꯑꯇꯅ ꯅꯨꯡꯁꯤꯔꯨꯕꯒꯤ ꯃꯍꯩꯅꯤ, ꯑꯇꯅ ꯅꯨꯡꯁꯤꯔꯨꯕꯒꯤ ꯃꯍꯩꯅꯤ꯫ ꯈꯪꯕꯤꯌꯨ ꯅꯍꯥꯛꯁꯨ ꯃꯇꯝ ꯑꯗꯨꯗ ꯐꯣꯡꯗꯣꯛꯄꯤꯔꯛꯎꯀꯣ, ꯆꯤꯡꯅꯕ ꯆꯤꯡꯅꯕ ꯂꯩꯇꯅ꯫ ꯅꯪꯕꯨ ꯅꯨꯡꯁꯤꯔꯨꯕ ꯑꯩꯕꯨ ꯑꯉꯥꯎꯕ ꯊꯃꯣꯏ ꯑꯣꯏꯔꯗꯅ, ꯅꯪꯕꯨ ꯅꯨꯡꯁꯤꯔꯨꯕ ꯑꯩꯕꯨ ꯑꯉꯥꯎꯕ ꯊꯃꯣꯏ ꯑꯣꯏꯔꯗꯅ, ꯅꯪꯕꯨ ꯅꯨꯡꯁꯤꯔꯨꯕ ꯑꯩꯒꯤ ꯋꯥꯈꯜꯁꯤꯁꯨ, ꯅꯪꯕꯨ ꯄꯥꯝꯖꯔꯨꯕ ꯑꯩꯒꯤ ꯊꯃꯣꯏꯁꯤꯁꯨ, ꯂꯝꯍꯦꯟꯕ ꯋꯥꯈꯜ ꯇꯥꯔꯗꯔꯥ? ꯅꯨꯡꯁꯤꯔꯨꯕ ꯑꯩꯇꯒꯤ, ꯑꯩꯇꯒꯤ ꯏꯔꯥꯜꯂꯥ? ꯅꯨꯡꯁꯤꯔꯨꯕ ꯑꯩꯇꯒꯤ, ꯑꯩꯇꯒꯤ ꯏꯔꯥꯜꯂꯥ? ꯃꯤꯁ, ꯂꯣꯏꯁꯤꯟꯖꯔꯒꯦ꯫ ꯊꯥꯒꯠꯆꯔꯤ꯫ ꯌꯥꯝ ꯐꯖꯅ ꯁꯛꯇꯣꯛꯄꯤꯔꯛꯑꯦ ꯏꯁꯩ꯫ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ Hello. Hello, good morning, Miss. Good morning, ꯇꯔꯥꯝꯅ ꯑꯣꯛꯆꯔꯤ꯫ ꯏꯁꯥꯒꯤ ꯃꯤꯡ, ꯂꯩꯐꯝ ꯍꯥꯏꯕꯤꯌꯨ꯫ ꯃꯤꯁ ꯒꯪꯒꯥꯔꯥꯅꯤ, ꯀꯣꯜꯀꯇꯥ꯫ ꯑꯩꯁꯦ ꯉꯔꯥꯡꯁꯨ ꯁꯛꯄꯅꯦꯕ ꯁꯤ ꯏꯁꯩꯁꯦ꯫ ꯑꯧ꯫ ꯑꯗꯨꯒ ꯇꯥꯔꯝꯗꯦꯕ ꯇꯪꯈꯥꯏ ꯑꯃ꯫ ꯑꯃꯨꯛ ꯍꯜꯂꯒꯦ꯫ ꯁꯣꯝꯗ ꯑꯩꯈꯣꯏꯒꯤ ꯁꯥꯎꯟꯁꯦ ꯑꯃꯨꯛꯃꯨꯛ ꯃꯨꯠꯄ, ꯑꯗꯨꯒꯤ ꯄ꯭ꯔꯣꯕ꯭ꯂꯦꯝ ꯑꯃ ꯍꯦꯛ ꯍꯦꯛ ꯊꯣꯛꯄ, ꯑꯗꯨꯒꯤ ꯑꯣꯏꯔꯝꯒꯗꯧꯕ ꯃꯥꯜꯂꯦ꯫ ꯑꯗꯣ ꯏꯁꯩꯗꯣ ꯀꯔꯤ ꯏꯁꯩ ꯑꯣꯏꯔꯕꯅꯣ? ꯃꯤꯁ, ꯂꯤꯂꯥꯒꯤ ꯏꯁꯩ ꯑꯣꯏꯅ ꯁꯛꯀꯦ꯫ ꯍꯣꯏ, ꯌꯥꯏ, ꯀꯩꯁꯨꯝ ꯀꯥꯏꯗꯦ꯫ ꯍꯧꯔꯒꯦꯀꯣ, ꯃꯤꯁ? ꯍꯧꯕꯤꯔꯣ꯫ ꯅꯪꯕꯨ ꯅꯨꯡꯁꯤꯗꯨꯅ ꯍꯤꯡꯂꯤꯕꯅꯤ, ꯅꯪꯕꯨ ꯅꯨꯡꯁꯤꯗꯨꯅ ꯍꯤꯡꯂꯤꯕꯅꯤ, ꯑꯩꯒꯤ ꯆꯝꯂꯕ ꯃꯄꯣꯛꯁꯤꯅ ꯀꯔꯝꯅ ꯍꯦꯛꯇ ꯊꯋꯥꯏꯅ ꯂꯩꯔꯤꯉꯩ ꯀꯥꯎꯔꯁꯤꯒꯦ, ꯅꯪꯕꯨ ꯅꯨꯡꯁꯤꯗꯨꯅ ꯍꯤꯡꯂꯤꯕꯅꯤ꯫ ꯍꯥ, ꯑꯣ, ꯅꯪꯕꯨ ꯅꯨꯡꯁꯤꯗꯨꯅ ꯍꯤꯡꯂꯤꯕꯅꯤ, ꯑꯩꯒꯤ ꯆꯝꯂꯕꯤ ꯃꯄꯣꯛꯁꯤꯅ ꯈꯪꯕꯤꯗꯦ ꯑꯋꯥꯕ ꯈꯨꯡꯒꯪꯒꯤ ꯂꯩꯔꯥꯡ ꯑꯃꯒꯤ, ꯅꯪꯕꯨ ꯅꯨꯡꯁꯤꯗꯨꯅ ꯍꯤꯡꯂꯤꯕꯅꯤ꯫ ꯅꯨꯃꯤꯗꯥꯡ ꯋꯥꯏꯒꯤ ꯀꯥꯡꯁꯤ ꯈꯣꯟꯖꯦꯜꯅ ꯀꯧꯔꯤꯕꯣꯏ ꯅꯪꯅ ꯑꯩꯕꯨ ꯄꯥꯏꯔꯛꯈꯤꯕꯒꯤ ꯁꯪꯒꯣꯝ꯫ ꯅꯄꯥꯎ ꯇꯥꯔꯅꯤ ꯍꯔꯥꯎꯖꯈꯤ, ꯅꯄꯥꯎ ꯇꯥꯔꯅꯤ ꯍꯔꯥꯎꯖꯈꯤ꯫ ꯆꯤꯡꯌꯥ ꯇꯝꯌꯥ ꯂꯕꯨꯛ ꯂꯃꯥꯡ ꯃꯈꯣꯏ ꯂꯣꯏꯅ ꯑꯩꯕꯨ ꯋꯥꯔꯧꯈꯤ꯫ ꯅꯪꯕꯨ ꯀꯩꯗꯅꯣ ꯇꯠꯇꯅ ꯍꯪꯂꯤ, ꯅꯪꯕꯨ ꯀꯩꯗꯅꯣ ꯇꯠꯇꯅ ꯍꯪꯂꯤ, ꯑꯃꯨꯛꯇꯪ ꯊꯦꯝꯕꯤꯔꯝꯃꯨ꯫ ꯅꯪꯒꯤ ꯅꯅꯥꯛꯇ ꯏꯪꯈꯣꯜꯗꯤ ꯑꯩꯒꯤ ꯄꯨꯟꯁꯤ, ꯏꯪꯈꯣꯜꯗꯤ ꯑꯩꯒꯤ ꯄꯨꯟꯁꯤ, ꯅꯪ ꯌꯥꯎꯗꯅ ꯂꯥꯛꯈꯤ ꯃꯥꯁꯨ ꯅꯪꯕꯨ ꯊꯦꯡꯅꯕ, ꯂꯥꯛꯈꯤ ꯃꯥꯁꯨ ꯅꯪꯕꯨ ꯊꯦꯡꯅꯕ, ꯅꯤꯡꯉꯥꯏꯒꯤ ꯄꯨꯔꯅꯤꯃꯥ ꯅꯪꯕꯨ ꯅꯨꯡꯁꯤ ꯑꯩꯒꯤ ꯆꯝꯂꯕ ꯃꯄꯣꯛꯀꯤꯅ ꯀꯔꯝꯅ ꯍꯦꯛꯇ ꯊꯋꯥꯏꯅ ꯂꯩꯔꯤꯉꯩ ꯀꯥꯎꯔꯁꯤꯒꯦ ꯅꯪꯕꯨ ꯅꯨꯡꯁꯤꯗꯨꯅ ꯍꯤꯡꯂꯤꯕꯅꯤ, ꯅꯪꯕꯨ ꯅꯨꯡꯁꯤꯗꯨꯅ ꯍꯤꯡꯂꯤꯕꯅꯤ, ꯍꯤꯡꯂꯤꯕꯅꯤ꯫ ꯃꯤꯁ, ꯂꯣꯏꯖꯔꯦ꯫ ꯊꯥꯒꯠꯆꯔꯤ, ꯏꯆꯦ ꯒꯪꯒꯥꯔꯥꯅꯤ ꯀꯣꯜꯀꯇꯥ꯫ ꯌꯥꯝ ꯐꯖꯅ ꯑꯗꯨꯝ ꯁꯛꯄꯤꯔꯛꯑꯦ꯫ ꯑꯗꯣ ꯃꯔꯛꯇ ꯈꯤꯇꯪ ꯅꯦꯠꯋꯥꯛꯀꯤ ꯄ꯭ꯔꯣꯕ꯭ꯂꯦꯝꯅꯔ ꯀꯩꯅꯣ ꯈꯤꯇꯪ ꯁꯥꯎꯟꯁꯦ ꯈꯤꯇꯪ ꯄꯤꯛꯊꯕ ꯌꯥꯎꯋꯦ꯫ ꯑꯗꯨ ꯑꯣꯏꯇꯥꯔꯒꯁꯨ ꯐꯖꯅ ꯁꯛꯑꯦ, ꯃꯌꯥꯝꯅ ꯊꯥꯒꯠꯄꯤꯔꯛꯑꯦ, ꯂꯥꯏꯚ ꯆꯥꯠꯇ ꯂꯩꯕꯤꯔꯤꯕꯁꯤꯡꯅ꯫ ꯉꯔꯥꯡꯁꯨ ꯇꯧꯏ, ꯃꯤꯁ, ꯑꯗꯨꯃꯥꯏꯅ꯫ ꯑꯗꯣ ꯂꯥꯎꯠ ꯁ꯭ꯄꯤꯀꯔ ꯊꯥꯗꯣꯛꯑꯒ ꯁꯛꯄꯤꯕ꯭ꯔꯣ? ꯁꯛꯇꯤ ꯁꯛꯇꯦ, ꯃꯤꯁ꯫ ꯑꯗꯣ ꯑꯃꯨꯛꯃꯨꯛ ꯇꯧꯋꯦ, ꯑꯃꯨꯛ ꯍꯧꯔꯛꯑꯦ, ꯑꯃꯨꯛ ꯈꯤꯇꯪ ꯇꯧꯔꯨꯔꯒ ꯈꯤꯇꯪ ꯈꯛꯇꯅꯤ꯫ ꯑꯗꯣ ꯊꯥꯒꯠꯆꯔꯤ꯫ ꯁꯣꯏꯔꯦꯅꯦ ꯉꯔꯥꯡꯁꯨ ꯉꯁꯤꯁꯨ꯫ ꯏꯆꯦ, ꯅꯦꯠꯋꯥꯛꯀꯤ ꯄ꯭ꯔꯣꯕ꯭ꯂꯦꯝ ꯈꯤꯇꯪ ꯂꯩꯕ ꯃꯥꯜꯂꯦ꯫ ꯑꯗꯣ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ Thank you. Hello. Good morning, miss. Good morning. ꯇꯔꯥꯝꯅ ꯑꯣꯛꯆꯔꯤ꯫ ꯏꯁꯥꯒꯤ ꯃꯤꯡ, ꯂꯩꯐꯝ ꯍꯥꯏꯕꯤꯌꯨ꯫ ꯃꯤꯁ, ꯑꯩ ꯀꯣꯜꯀꯇꯥꯗꯒꯤ ꯁꯣꯃꯥꯅꯟꯗ ꯑꯣꯀ꯭ꯔꯝ꯫ ꯏꯕꯨꯡ ꯁꯣꯃꯥꯅꯟꯗ ꯑꯣꯀ꯭ꯔꯝ, ꯇꯔꯥꯝꯅ ꯑꯣꯛꯆꯔꯤ꯫ ꯍꯧꯖꯤꯛꯁꯤꯕꯨ ꯀꯩꯗꯧꯕꯤꯔꯝꯃꯤꯅꯣ? ꯅꯣꯏꯒꯤ ꯑꯣꯐꯤꯁꯇ ꯂꯥꯛꯄꯅꯦ, ꯑꯗꯨ ꯁꯨꯝ ꯏꯇꯩ ꯆꯠꯅꯕꯤ ꯁꯨꯝ ꯀꯣꯜ ꯐꯪꯕ꯭ꯔꯥ ꯌꯦꯡꯒꯦ ꯇ꯭ꯔꯥꯏ ꯇꯧꯔꯛꯄꯗꯣ ꯐꯪꯉꯣ꯫ ꯊꯥꯒꯠꯆꯔꯤ꯫ ꯑꯗꯨ ꯀꯔꯝꯕ ꯏꯁꯩ ꯁꯛꯄꯤꯗꯣꯏꯅꯣ? ꯆꯣꯏꯖꯝ ꯁꯝꯂꯥꯡꯕ ꯄꯤꯒꯗꯧꯕ ꯏꯁꯩ ꯃꯇꯦꯛ ꯈꯔ ꯁꯛꯆꯒꯦ꯫ ꯍꯣꯏ, ꯍꯧꯕꯤꯔꯣ꯫ ꯆꯣꯏꯖꯩꯅꯔꯕꯤ ꯁꯝꯂꯥꯡꯂꯛꯇꯒꯤ ꯂꯣꯟꯅ ꯌꯦꯡꯂꯛꯄ ꯃꯤꯠꯌꯦꯡꯗꯨꯅ ꯀꯔꯤ ꯄꯥꯎꯈꯨꯝꯅꯣ ꯆꯥꯅꯤꯡꯂꯤꯕ? ꯆꯣꯏꯖꯩꯅꯔꯕꯤ ꯁꯝꯂꯥꯡꯂꯛꯇꯒꯤ ꯂꯣꯟꯅ ꯌꯦꯡꯂꯛꯄ ꯃꯤꯠꯌꯦꯡꯗꯨꯅ ꯀꯔꯤ ꯄꯥꯎꯈꯨꯝꯅꯣ ꯆꯥꯅꯤꯡꯂꯤꯕ? ꯎꯂꯥ ꯃꯥꯟꯕꯤ ꯆꯤꯟꯕꯥꯅ ꯀꯔꯝꯕ ꯋꯥꯍꯩ ꯈꯨꯝꯂꯤꯕ? ꯉꯥꯎꯍꯜꯂꯦ ꯑꯩꯕꯨ ꯂꯩꯇꯥꯐꯝ ꯈꯪꯗꯅ, ꯉꯥꯎꯍꯜꯂꯦ ꯑꯩꯕꯨ ꯂꯩꯇꯥꯐꯝ ꯈꯪꯗꯅ ꯉꯥꯎꯍꯜꯂꯦ꯫ ꯆꯣꯏꯖꯩꯅꯔꯕꯤ ꯁꯝꯂꯥꯡꯂꯛꯇꯒꯤ ꯂꯣꯟꯅ ꯌꯦꯡꯂꯛꯄ ꯃꯤꯠꯌꯦꯡꯗꯨꯅ ꯀꯔꯤ ꯄꯥꯎꯈꯨꯝꯅꯣ ꯆꯥꯅꯤꯡꯂꯤꯕ? ꯃꯩꯔꯥ ꯊꯥꯅ ꯊꯥꯡꯖꯕꯤ ꯊꯥꯖ, ꯃꯩꯔꯥ ꯊꯥ, ꯃꯩꯔꯥ ꯊꯥꯖ, ꯊꯥꯖ ꯃꯆꯨ ꯃꯥꯏꯊꯣꯡ ꯂꯪꯁꯤꯟꯈꯤ, ꯁꯨꯔꯕꯨ ꯉꯝꯖꯕꯤ ꯀꯣꯀꯤꯜ ꯄꯦꯒ꯭ꯂꯥꯁꯨ, ꯁꯨꯔꯕꯨ ꯉꯝꯖꯕꯤ ꯀꯣꯀꯤꯜ ꯄꯦꯒ꯭ꯂꯥꯁꯨ ꯀꯧꯍꯟꯈꯤ, ꯃꯥꯡꯍꯟꯈꯤ ꯁꯨꯔ ꯄꯨꯝꯕ꯫ ꯀꯥꯏꯈꯤ ꯇꯟꯊꯥ ꯁꯛꯍꯦꯟꯕꯤ ꯊꯧꯗ, ꯆꯣꯏꯖꯩꯅꯔꯕꯤ ꯁꯝꯂꯥꯡꯂꯛꯇꯒꯤ ꯂꯣꯟꯅ ꯌꯦꯡꯂꯛꯄ ꯃꯤꯠꯌꯦꯡꯗꯨꯅ ꯀꯔꯤ ꯄꯥꯎꯈꯨꯝꯅꯣ ꯆꯥꯅꯤꯡꯂꯤꯕ? ꯊꯥꯃꯝꯕ ꯑꯍꯤꯡꯗ ꯕꯥꯔꯨꯅꯤ ꯆꯤꯡꯗꯣꯜꯗ ꯃꯩꯂꯝꯒꯤ ꯂꯤꯛꯂꯥꯡ ꯄꯔꯦꯡ ꯂꯦꯡꯕꯒꯨꯝ꯫ ꯑꯃꯝꯕ ꯑꯍꯤꯡꯗ ꯕꯥꯔꯨꯅꯤ ꯆꯤꯡꯗꯣꯜꯗ ꯃꯩꯂꯝꯒꯤ ꯂꯤꯛꯂꯥꯡ ꯄꯔꯦꯡ ꯂꯦꯡꯕꯒꯨꯝ꯫ ꯂꯦꯡꯂꯛꯂꯦ ꯊꯃꯣꯏꯗ ꯁꯨꯔꯒꯤ ꯄꯔꯦꯡ, ꯂꯦꯡꯂꯛꯂꯦ ꯊꯃꯣꯏꯗ ꯁꯨꯔꯒꯤ ꯄꯔꯦꯡ ꯏꯪꯍꯧꯔꯛꯂꯦ ꯏꯪꯊꯛꯅ ꯄꯨꯛꯅꯤꯡ ꯋꯥꯈꯜ ꯁꯛꯂꯒ ꯏꯁꯩ ꯇꯥꯟꯊꯥ ꯇꯥꯟ ꯆꯣꯏꯖꯩꯅꯔꯛꯏ ꯁꯝꯂꯥꯡ ꯂꯛꯇꯒꯤ ꯂꯣꯟꯅ ꯌꯦꯡꯂꯛꯄ ꯃꯤꯠꯌꯦꯡꯗꯨꯗ ꯀꯔꯤ ꯄꯥꯎꯈꯨꯝ ꯆꯅꯤꯡꯂꯤꯕ? ꯁ꯭ꯋꯥꯏꯗ ꯂꯣꯏꯁꯤꯟꯖꯔꯒꯦ꯫ ꯀꯥꯎꯊꯣꯛꯇ꯭ꯔꯦ꯫ ꯊꯥꯒꯠꯆꯔꯤ ꯏꯕꯨꯡ ꯁꯣꯃꯥꯅꯟꯗ ꯑꯣꯀ꯭ꯔꯝ꯫ ꯆꯤꯜꯂꯕ ꯇꯥꯟꯖꯥ ꯀꯌꯥ ꯀꯥꯏꯊꯣꯛꯄꯤꯗꯨꯅ ꯏꯁꯩ ꯁꯛꯅꯁꯤ ꯊꯧꯔꯝ ꯑꯁꯤꯗ ꯁꯔꯨꯛ ꯌꯥꯕꯤꯔꯛꯄ ꯌꯥꯝ ꯐꯖꯅ ꯑꯗꯨꯝ ꯁꯛꯄꯤꯔꯛꯏ꯫ ꯌꯥꯝ ꯐꯖꯕ ꯏꯁꯩꯅꯤ꯫ ꯊꯥꯒꯠꯆꯔꯤ꯫ Thank you, miss. Welcome. ꯃꯊꯪꯒꯤ ꯀꯣꯂꯔꯗ ꯈꯨꯗꯣꯡꯆꯥꯕ ꯄꯤꯖꯒꯦ꯫ Hello. Hello, good morning, Miss Nirmala. Good morning, ꯇꯔꯥꯝꯅ ꯑꯣꯛꯆꯔꯤ꯫ ꯏꯁꯥꯒꯤ ꯃꯤꯡ, ꯂꯩꯐꯝ ꯍꯥꯏꯕꯤꯌꯨ꯫ ꯌꯥꯏꯔꯤꯄꯣꯛꯇꯩ ꯖꯣꯏ ꯃꯣꯏꯔꯥꯡꯊꯦꯝꯅꯦ, ꯃꯤꯁ꯫ ꯁꯥꯔ ꯖꯣꯏ, ꯇꯔꯥꯝꯅ ꯑꯣꯛꯆꯔꯤ꯫ ꯀꯔꯝꯕ ꯏꯁꯩ ꯁꯛꯄꯤꯗꯣꯏꯅꯣ? ꯕꯤ ꯀꯨꯟꯖꯕꯤꯍꯥꯔꯤ ꯁꯔꯃꯒꯤ ꯏꯁꯩ ꯑꯝꯇꯪ ꯃꯇꯧ ꯇꯝꯖꯒꯦ꯫ ꯍꯣꯏ, ꯊꯥꯒꯠꯆꯔꯤ꯫ ꯍꯧꯕꯤꯔꯣ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅ ꯈꯣꯡꯂꯣꯏꯅꯤ꯫ ꯎꯅ ꯎꯅ ꯇꯥꯝꯅꯔ ꯄꯨꯟꯁꯤꯅꯤ, ꯁꯛꯈꯪꯅꯗꯕ ꯂꯝꯂꯥꯟꯕ ꯑꯃꯒꯨꯝ꯫ ꯎꯅ ꯎꯅ ꯇꯥꯝꯅꯔ ꯄꯨꯟꯁꯤꯅꯤ, ꯁꯛꯈꯪꯅꯗꯕ ꯂꯝꯂꯥꯟꯕ ꯑꯃꯒꯨꯝ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅ ꯈꯣꯡꯂꯣꯏꯅꯤ꯫ ꯅꯣꯡꯃꯇꯁꯨ ꯌꯦꯡꯍꯧꯗꯦ ꯄꯥꯝꯃꯨꯏ ꯈꯟꯅ, ꯅꯨꯡꯁꯤ ꯃꯥꯏꯊꯣꯡ ꯏꯃꯤꯠꯁꯤꯅ ꯄꯦꯟꯅ, ꯑꯔꯦꯞꯄꯅꯤ ꯈꯜꯂꯨꯏ ꯍꯧꯈꯤꯕ ꯄꯨꯟꯁꯤꯅ, ꯑꯔꯦꯞꯄꯅꯤ ꯈꯜꯂꯨꯏ ꯍꯧꯈꯤꯕ ꯄꯨꯟꯁꯤꯅ, ꯅꯪꯒ ꯑꯩꯒ ꯂꯩꯅꯔꯤꯕ ꯃꯔꯤꯁꯦ, ꯅꯪꯒ ꯑꯩꯒ ꯂꯩꯅꯔꯤꯕ ꯃꯔꯤꯁꯦ, ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅ ꯈꯣꯡꯂꯣꯏꯅꯤ꯫ ꯃꯣꯜꯂꯕ ꯈꯨꯠꯁꯥꯅ ꯇꯅꯤꯛꯅ ꯄꯥꯏꯔꯒ ꯂꯦꯡꯈꯤꯕ ꯑꯉꯧꯕ ꯀꯨꯟꯗꯣ ꯄꯔꯦꯡ, ꯑꯩꯒꯤꯅꯤ ꯈꯟꯅ ꯈꯜꯂꯝꯕꯅꯤ ꯄꯨꯟꯁꯤꯅ, ꯑꯣꯏꯍꯧꯔꯦ ꯉꯁꯤꯗꯤ ꯀꯥꯟꯅꯗ꯭ꯔꯕ ꯋꯥꯔꯤ, ꯇꯨꯝꯗꯅ ꯃꯪꯂꯨꯕ ꯃꯪꯂꯥꯜ ꯑꯃꯒꯨꯝ, ꯇꯨꯝꯗꯅ ꯃꯪꯂꯨꯕ ꯃꯪꯂꯥꯟ ꯑꯃꯒꯨꯝ, ꯆꯠꯈ꯭ꯔꯦ ꯅꯪꯗꯤ ꯁꯥꯒꯩ ꯑꯃꯗ ꯅꯣꯛꯅ, ꯆꯠꯈ꯭ꯔꯦ ꯅꯪꯗꯤ ꯁꯥꯒꯩ ꯑꯃꯗ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅ ꯈꯣꯡꯂꯣꯏꯅꯤ꯫ ꯎꯅ ꯎꯅ ꯇꯥꯝꯅꯔ ꯄꯨꯟꯁꯤꯅꯤ, ꯁꯛꯈꯪꯅꯗꯕ ꯂꯝꯂꯥꯟꯕ ꯑꯃꯒꯨꯝ꯫ ꯎꯅ ꯎꯅ ꯇꯥꯝꯅꯔ ꯄꯨꯟꯁꯤꯅꯤ, ꯁꯛꯈꯪꯅꯗꯕ ꯂꯝꯂꯥꯟꯕ ꯑꯃꯒꯨꯝ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅ ꯈꯣꯡꯂꯣꯏꯅꯤ꯫ ꯂꯣꯏꯁꯤꯟꯖꯔꯒꯦ, ꯃꯤꯁ꯫ ꯊꯥꯒꯠꯆꯔꯤ, ꯁꯥꯔ ꯖꯣꯏ ꯃꯣꯏꯔꯥꯡꯊꯦꯝ꯫ ꯗꯨꯀꯥꯟ ꯐꯝꯅ ꯐꯝꯅ ꯏꯁꯩ ꯁꯛꯅꯁꯤ ꯊꯧꯔꯝ ꯌꯥꯎꯕꯤꯔꯛꯄ ꯍꯥꯏꯅꯤꯡꯉꯥꯏ ꯂꯩꯇꯅ ꯊꯥꯒꯠꯆꯔꯤ꯫ ꯃꯌꯥꯝꯅꯁꯨ ꯌꯥꯝꯅ ꯊꯥꯒꯠꯆꯔꯤ꯫ ꯃꯌꯥꯝꯅꯁꯨ ꯌꯥꯝ ꯊꯥꯒꯠꯄꯤꯔꯛꯑꯦ, ꯌꯥꯝ ꯐꯖꯅ ꯁꯛꯄꯤꯔꯛꯑꯦ꯫ ꯃꯌꯥꯝꯕꯨꯁꯨ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯒꯨꯗ ꯃꯣꯔꯅꯤꯡ, ꯃꯤꯁ ꯅꯤꯔꯃꯂꯥ꯫ ꯒꯨꯗ ꯃꯣꯔꯅꯤꯡ, ꯇꯔꯥꯝꯅ ꯑꯣꯛꯆꯔꯤ꯫ ꯏꯁꯥꯒꯤ ꯃꯤꯡ, ꯂꯩꯐꯝ ꯍꯥꯏꯕꯤꯌꯨ꯫ ꯋꯥꯕꯒꯥꯏ ꯀꯗꯥꯁꯤꯗꯒꯤꯅ ꯃꯥꯂꯛꯄ ꯃꯦꯅꯧ꯫ ꯅꯦꯅꯦ ꯃꯦꯅꯧ, ꯀꯔꯝꯕ ꯏꯁꯩ ꯁꯛꯄꯤꯗꯣꯏꯅꯣ ꯉꯁꯤꯗꯤ? ꯑꯣ, ꯑꯩꯁꯦ ꯑꯩꯅ ꯑꯍꯥꯟꯕ ꯌꯨꯝ ꯄꯥꯟꯕꯒꯤ ꯆꯍꯤꯗꯨꯗ ꯑꯩꯅ ꯀꯨꯟꯖ ꯕꯤꯍꯥꯔꯤꯒꯤ ꯏꯁꯩ ꯚꯥꯏꯔꯦꯜ ꯑꯣꯏꯈꯤꯕ ꯎꯅꯅꯤ ꯈꯟꯅ ꯂꯥꯛꯄꯅꯦ, ꯑꯗꯣ ꯃꯇꯦꯛ ꯑꯃ ꯁꯛꯂꯛꯀꯦ, ꯂꯣꯏ ꯊꯥꯕꯗꯤ ꯅꯠꯇꯦ꯫ ꯍꯣꯏ, ꯍꯣꯏ, ꯍꯧꯕꯤꯔꯣ꯫ ꯎꯅꯅꯤ ꯈꯟꯅ ꯂꯥꯛꯄꯅꯤ, ꯎꯅꯗꯍꯟꯕ ꯇꯥꯔꯤꯕꯣ? ꯂꯥꯛꯂꯝꯃꯤ ꯍꯥꯏꯅ ꯇꯝꯕꯤꯌꯨ, ꯂꯥꯛꯂꯝꯃꯤ ꯍꯥꯏꯅ ꯇꯝꯕꯤꯌꯨ, ꯅꯨꯡꯁꯤꯔ ꯃꯔꯨꯝ ꯅꯪꯅ ꯎꯅꯅꯤ ꯈꯟꯅ ꯂꯥꯛꯄꯅꯤ꯫ ꯑꯔꯤꯛꯄ ꯑꯃꯈꯛꯅꯤ, ꯊꯃꯣꯏꯒꯤ ꯋꯥꯁꯨ ꯇꯥꯅꯤꯡꯉꯤ꯫ ꯇꯥꯅꯤꯡꯗ ꯂꯩꯔꯁꯨ ꯅꯪꯅ ꯋꯥꯍꯟꯕꯗꯤ ꯆꯝꯕꯔꯥ? ꯑꯩꯅ ꯃꯔꯝ ꯑꯣꯏꯗꯨꯅ ꯅꯪꯒꯤ ꯅꯨꯡꯁꯤꯕ ꯀꯥꯏꯍꯟꯒꯅꯨ꯫ ꯑꯩꯅ ꯃꯔꯝ ꯑꯣꯏꯗꯨꯅ ꯅꯪꯒꯤ ꯅꯨꯡꯁꯤꯕ ꯀꯥꯏꯍꯟꯒꯅꯨ꯫ ꯎꯅꯅꯤ ꯈꯟꯅ ꯂꯥꯛꯄꯅꯤ, ꯎꯅꯗꯍꯟꯕ ꯇꯥꯔꯤꯕꯣ? ꯂꯣꯏ ꯂꯣꯏꯁꯤꯟꯖꯔꯒꯦ꯫ ꯑꯩꯗꯤ ꯌꯥꯝ ꯇꯣꯏꯅꯁꯨ ꯁꯛꯑꯦ, ꯃꯤꯅ ꯌꯥꯝ ꯐꯨꯅꯤꯡꯉꯗꯣꯏꯖꯥꯠꯅꯤ꯫ ꯑꯗꯨ ꯍꯦꯛꯇ ꯁꯪꯉꯛꯄ ꯀꯃꯥꯏꯅ ꯇꯧꯅꯤ? ꯊꯥꯒꯠꯆꯔꯤ, ꯅꯦꯅꯦ꯫ ꯌꯥꯝ ꯐꯖꯕ ꯏꯁꯩ꯫ ꯅꯦꯅꯦꯅ ꯌꯨꯝ ꯄꯥꯟꯕ ꯃꯇꯝꯗ ꯌꯥꯝꯅ ꯃꯃꯤꯡ ꯆꯠꯈꯤꯕ ꯏꯁꯩꯅꯤ ꯍꯥꯏꯅꯁꯨ ꯇꯥꯛꯄꯤꯔꯦ, ꯑꯣꯖꯥ ꯀꯨꯟꯖ ꯕꯤꯍꯥꯔꯤꯒꯤꯁꯦ꯫ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯜꯂꯣ, ꯒꯨꯗ ꯃꯣꯔꯅꯤꯡ, ꯆꯦ ꯅꯤꯔꯃꯂꯥ꯫ ꯆꯤꯡꯈꯩ ꯃꯣꯏꯔꯥꯡ ꯇꯔꯥꯝꯅ ꯑꯣꯛꯆꯔꯤ꯫ ꯍꯣꯏ꯫ ꯍꯧꯖꯤꯛ ꯀꯩꯗꯧꯕꯤꯔꯝꯃꯤꯅꯣ? ꯆꯦ ꯅꯤꯔꯃꯂꯥ, ꯑꯩꯁꯦ ꯁꯨꯝ ꯊꯧꯔꯝꯁꯦ ꯁꯔꯨꯛ ꯌꯥꯔꯝꯕꯅꯦ꯫ ꯍꯣꯏ꯫ ꯆꯥꯛ ꯏꯁꯤꯡ ꯎꯅꯕꯤꯔꯕ꯭ꯔꯣ? ꯌꯥꯝ ꯉꯟꯅꯗꯤ ꯆꯥꯒꯟꯕꯅꯤ꯫ ꯆꯥꯛꯁꯦ ꯉꯟꯅ ꯆꯥꯊꯣꯛꯈ꯭ꯔꯦ꯫ ꯆꯥꯛꯄꯨ ꯆꯥꯔꯗꯤ ꯊꯕꯛ ꯄꯨꯝꯅꯃꯛ ꯅꯪꯉꯦꯅ꯫ ꯈꯨꯂꯥꯡ ꯆꯦꯟꯅꯔꯁꯨ꯫ ꯍꯣꯏ꯫ ꯑꯗꯣ ꯀꯔꯤ ꯏꯁꯩ ꯁꯛꯇꯣꯏꯅꯣ ꯆꯤꯡꯈꯩꯒꯤꯁꯦ? ꯉꯁꯤꯗꯤ ꯃꯟꯗꯥꯀꯤꯅꯤꯒꯤ ꯑꯃ ꯁꯛꯑꯒꯦ꯫ ꯏꯁꯩꯁꯦ ꯕꯤ ꯑꯦꯂꯥꯡꯕꯝꯅ ꯁꯛꯑꯣꯅ ꯍꯥꯏꯔꯛꯄ ꯀꯨꯏꯔꯕꯅꯦꯕꯀꯣ꯫ ꯏꯁꯩꯁꯦ ꯃꯌꯥꯝ ꯄꯦꯟꯗꯤꯡ ꯂꯩꯕꯒꯤ ꯃꯥꯁꯨ ꯁꯥꯎꯔꯦ꯫ ꯑꯗꯣ ꯂꯤꯔꯤꯛꯁꯦ ꯀꯨꯏꯔꯕꯒꯤ ꯀꯥꯎꯁꯨ ꯀꯥꯎꯔꯦ꯫ ꯑꯩꯅ ꯍꯧꯖꯤꯛ ꯍꯥꯏꯔꯞ ꯇꯥꯔꯒ ꯏꯔꯞ ꯇꯧꯔꯒ ꯍꯣꯏ, ꯍꯣꯏ꯫ ꯅꯣꯠ ꯇꯧꯔꯒ ꯑꯣꯏꯅ ꯁꯛꯂꯛꯑꯒꯦ꯫ ꯍꯣꯏ, ꯍꯣꯏ꯫ ꯍꯧꯔꯁꯤ꯫ ꯏꯁꯩꯁꯦ ꯁꯤ ꯕꯤ ꯑꯦꯂꯥꯡꯕꯝꯗ ꯗꯦꯗꯤꯀꯦꯠ ꯇꯧꯖꯔꯒꯦ꯫ ꯁꯥꯠꯂꯣꯅꯦ ꯁꯥꯠꯂꯣ, ꯂꯩꯀꯥ ꯐꯅ ꯁꯥꯠꯂꯣꯅꯦ, ꯁꯥꯠꯂꯣꯅꯦ ꯁꯥꯠꯂꯣ, ꯂꯩꯀꯥ ꯐꯅ ꯁꯥꯠꯂꯣꯅꯦ, ꯀꯨꯟꯗꯣ ꯂꯩꯔꯥꯡ ꯁꯤꯡꯉꯦ ꯂꯩ, ꯀꯨꯟꯗꯣ ꯂꯩꯔꯥꯡ ꯁꯤꯡꯉꯦ ꯂꯩ, ꯄꯨꯟꯁꯤ ꯋꯥꯏꯊꯨꯡ ꯑꯣꯏꯅ ꯂꯩ, ꯄꯨꯟꯁꯤ ꯋꯥꯏꯊꯨꯡ ꯑꯣꯏꯅ ꯂꯩ, ꯅꯤꯡꯉꯣꯜꯒꯤ ꯁꯤꯡꯉꯦ ꯀꯨꯟꯗꯣ ꯂꯩ, ꯅꯤꯡꯊꯤꯕꯤ ꯁꯤꯡꯉꯦ ꯀꯨꯟꯗꯣ ꯂꯩ, ꯁꯥꯠꯂꯣꯅꯦ ꯁꯥꯠꯂꯣ, ꯂꯩꯀꯥ ꯐꯅ ꯁꯥꯠꯂꯣꯅꯦ꯫ ꯅꯨꯖꯥꯒꯤ ꯊꯃꯣꯏꯅ ꯂꯩꯔꯥꯡ ꯅꯪꯕꯨ ꯈꯔꯥꯏ ꯊꯛꯇ ꯍꯥꯞꯇꯨꯅ, ꯅꯨꯖꯥꯒꯤ ꯊꯃꯣꯏꯅ ꯂꯩꯔꯥꯡ ꯅꯪꯕꯨ ꯈꯔꯥꯏ ꯊꯛꯇ ꯍꯥꯞꯇꯨꯅ, ꯂꯩꯈꯟ ꯆꯥꯅ ꯂꯦꯡꯗꯨꯅ, ꯄꯥꯃꯨ ꯉꯛꯁꯝꯗ ꯍꯨꯛꯆꯕ, ꯅꯤꯡꯉꯣꯜ ꯑꯩꯒꯤ ꯑꯥꯁꯥꯅꯤ, ꯅꯨꯃꯤꯠꯇꯨꯅꯤ ꯑꯩꯅ ꯉꯁꯤꯁꯨ ꯉꯥꯏꯖꯔꯤꯕ꯫ ꯁꯥꯠꯂꯣꯅꯦ ꯁꯥꯠꯂꯣ, ꯂꯩꯀꯥ ꯐꯅ ꯁꯥꯠꯂꯣꯅꯦ꯫ ꯅꯪꯒꯤ ꯂꯩꯁꯥꯠ ꯎꯔꯒ ꯅꯤꯡꯉꯣꯜ ꯄꯨꯛꯅꯤꯡ ꯈꯣꯏꯔꯥꯡꯏ꯫ ꯅꯪꯒꯤ ꯂꯩꯁꯥꯠ ꯎꯔꯒ ꯅꯤꯡꯉꯣꯜ ꯄꯨꯛꯅꯤꯡ ꯈꯣꯏꯔꯥꯡꯏ꯫ ꯅꯪꯕꯨ ꯍꯦꯛꯆꯕ ꯅꯨꯃꯤꯠꯇꯨꯗ ꯄꯂꯦꯝ ꯄꯟꯊꯧ ꯀꯥꯏꯅꯔꯅꯤ꯫ ꯅꯪꯕꯨ ꯍꯦꯛꯆꯕ ꯅꯨꯃꯤꯠꯇꯨꯗ ꯄꯂꯦꯝ ꯄꯟꯊꯧ ꯀꯥꯏꯅꯔꯅꯤ꯫ ꯅꯤꯡꯉꯣꯜ ꯃꯇꯝ ꯂꯣꯏꯗꯨꯅ ꯃꯧꯒꯤ ꯁꯤꯡꯗ ꯆꯠꯂꯅꯤ꯫ ꯅꯤꯡꯉꯣꯜ ꯃꯇꯝ ꯂꯣꯏꯗꯨꯅ ꯃꯧꯒꯤ ꯁꯤꯡꯗ ꯆꯠꯂꯅꯤ꯫ ꯁꯥꯠꯂꯣꯅꯦ ꯁꯥꯠꯂꯣ, ꯂꯩꯀꯥ ꯐꯅ ꯁꯥꯠꯂꯣꯅꯦ꯫ ꯁꯥꯠꯂꯣꯅꯦ ꯁꯥꯠꯂꯣ, ꯂꯩꯀꯥ ꯐꯅ ꯁꯥꯠꯂꯣꯅꯦ꯫ ꯀꯨꯟꯗꯣ ꯂꯩꯔꯥꯡ ꯁꯤꯡꯉꯦ ꯂꯩ, ꯀꯨꯟꯗꯣ ꯂꯩꯔꯥꯡ ꯁꯤꯡꯉꯦ ꯂꯩ, ꯄꯨꯟꯁꯤ ꯋꯥꯏꯊꯨꯡ ꯑꯣꯏꯅ ꯂꯩ, ꯄꯨꯟꯁꯤ ꯋꯥꯏꯊꯨꯡ ꯑꯣꯏꯅ ꯂꯩ꯫ ꯅꯤꯡꯊꯤꯕꯤ ꯁꯤꯡꯉꯦꯟ ꯀꯨꯟꯗꯣ ꯂꯩ, ꯅꯤꯡꯉꯣꯜꯒꯤ ꯁꯤꯡꯉꯦꯟ ꯀꯨꯟꯗꯣ ꯂꯩ꯫ ꯆꯦ ꯅꯤꯔꯃꯂꯥ, ꯁꯤ ꯂꯣꯏꯁꯤꯟꯖꯔꯒꯦ꯫ ꯊꯥꯒꯠꯆꯔꯤ ꯆꯤꯡꯈꯩ ꯃꯣꯏꯔꯥꯡ, ꯌꯥꯝ ꯐꯖꯅ ꯁꯛꯄꯤꯔꯛꯑꯦ꯫ ꯑꯗꯣ ꯆꯦ ꯅꯤꯔꯃꯂꯥ꯫ ꯁꯥꯠꯂꯣꯅꯦ ꯁꯥꯠꯂꯣ, ꯂꯩꯀꯥ ꯐꯅ ꯁꯥꯠꯂꯣꯅꯦ꯫ ꯑꯁ, ꯌꯥꯝ ꯐꯖꯅ ꯁꯛꯄꯤꯔꯛꯑꯦ, ꯃꯟꯗꯥꯀꯤꯅꯤꯗꯩꯕꯨ ꯍꯦꯟꯈ꯭ꯔꯦ꯫ ꯍꯥꯟꯅ ꯁꯣꯐꯤꯌꯥꯅ ꯑꯗꯣ ꯆꯦ ꯅꯤꯔꯃꯂꯥ, ꯁꯛꯑꯝꯕ ꯏꯁꯩ, ꯍꯣꯏ꯫ ꯗꯥ ꯔꯥꯃꯦꯟꯗ꯭ꯔꯣ ꯃꯥꯏꯕꯝꯅ ꯌꯥꯝ ꯄꯥꯝꯕ ꯏꯁꯩꯅꯦꯅ ꯅꯍꯥꯟ ꯋꯥꯔꯤ ꯁꯥꯟꯅꯕꯗ ꯍꯥꯏꯔꯛꯑꯦꯕꯀꯣ꯫ ꯍꯣꯏ꯫ ꯏꯁꯩ ꯃꯇꯦꯛ ꯑꯃꯇꯪꯒ ꯁꯛꯆꯔꯝꯒꯦ, ꯌꯥꯝ ꯁꯥꯡꯗꯕꯤꯗ꯫ ꯄꯨꯟꯁꯤꯒꯤ ꯑꯉꯟꯕ ꯅꯨꯡꯁꯤꯔꯕ ꯂꯥꯛꯂꯔꯣꯏ ꯃꯇꯝꯗꯣ ꯑꯃꯨꯛ ꯍꯟꯅ ꯄꯨꯟꯁꯤꯒꯤ ꯑꯉꯟꯕ ꯅꯨꯡꯁꯤꯔꯕ ꯂꯥꯛꯂꯔꯣꯏ ꯃꯇꯝꯗꯣ ꯑꯃꯨꯛ ꯍꯟꯅ ꯅꯪꯒꯤ ꯑꯩꯒꯤ ꯅꯨꯡꯁꯤ ꯋꯥꯔꯤꯗ ꯃꯤꯄꯨꯝ ꯈꯨꯗꯤꯡꯅ ꯀꯂꯛꯅ ꯁꯣꯟꯅꯈꯤꯕꯅꯤ꯫ ꯅꯪꯒꯤ ꯑꯩꯒꯤ ꯄꯨꯟꯁꯤ ꯋꯥꯔꯤꯗ ꯃꯤꯄꯨꯝ ꯈꯨꯗꯤꯡꯅ ꯀꯂꯛꯅ ꯁꯣꯟꯅꯈꯤꯕꯅꯤ꯫ ꯆꯦ ꯄꯨꯁꯄꯥ, ꯆꯦ ꯅꯤꯔꯃꯂꯥ, ꯁꯤ ꯃꯇꯦꯛꯁꯤꯗꯪ ꯈꯛ ꯁꯛꯆꯔꯒꯦ꯫ ꯃꯈꯥ ꯇꯥꯕꯗꯤ ꯐꯨꯜ ꯃꯊꯪꯗ ꯑꯣꯏꯅ ꯁꯛꯆꯔꯒꯦ꯫ ꯍꯣꯏ, ꯏꯁꯩ ꯍꯣꯏ꯫ ꯗꯥ ꯔꯥꯃꯦꯟꯗ꯭ꯔꯣꯗ ꯗꯦꯗꯤꯀꯦꯠ ꯇꯧꯖꯒꯦ꯫ ꯊꯥꯒꯠꯆꯔꯤ, ꯆꯤꯡꯈꯩ꯫ ꯃꯈꯥ ꯇꯥꯕ ꯀꯣꯂꯔꯗ ꯈꯨꯗꯣꯡꯆꯥꯕ ꯄꯤꯖꯔꯒꯦ꯫ ꯊꯥꯒꯠꯆꯔꯤ꯫ ꯌꯥꯝ ꯐꯖꯅ ꯁꯛꯄꯤꯔꯝꯃꯤ꯫ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯑꯗꯣ ꯏꯁꯩ ꯃꯇꯦꯛ ꯑꯃ ꯈꯨꯗꯣꯜ ꯇꯝꯖꯒꯦ꯫ ꯂꯥꯎ ꯍꯥꯏꯒꯦ ꯂꯥꯎ ꯍꯥꯏꯔꯤꯕ ꯑꯗꯨꯝ ꯀꯣꯂꯔꯗꯣ, ꯀꯣꯂꯔ ꯂꯧꯈꯠꯆꯔꯤꯕ ꯀꯣꯂꯔ ꯑꯗꯨꯝ ꯍꯣꯜ ꯇꯧꯕꯤꯌꯨ꯫ ꯏꯁꯩ ꯃꯇꯦꯛ ꯑꯃꯇꯪ ꯈꯨꯗꯣꯜ ꯇꯝꯖꯒꯦ꯫ ꯂꯥꯎ ꯍꯥꯏꯒꯦ ꯂꯥꯎ, ꯅꯨꯡꯁꯤ ꯍꯥꯏꯒꯦ ꯂꯥꯎ, ꯑꯩꯒꯤ ꯊꯃꯣꯏꯗ ꯂꯩꯖꯕ ꯄꯤꯕ ꯌꯥꯕ ꯄꯤꯒꯦ, ꯂꯩꯖꯕ ꯄꯨꯝꯅꯃꯛ ꯑꯩꯒꯤ ꯆꯤꯟꯕꯥꯜꯗ ꯍꯥꯏꯅꯤꯡꯕꯅ ꯉꯥꯎꯔꯦ꯫ ꯀꯨꯏꯅ ꯌꯦꯡꯒꯦ ꯈꯟꯕ ꯃꯇꯝ ꯆꯥꯅ ꯂꯥꯛꯇꯦ, ꯅꯨꯡꯁꯤ ꯍꯥꯏꯒꯦ ꯈꯟꯕ ꯅꯇꯧ ꯌꯦꯡꯕ ꯀꯥꯎꯖꯩ꯫ ꯀꯨꯏꯅ ꯌꯦꯡꯒꯦ ꯈꯟꯕ ꯃꯇꯝ ꯆꯥꯅ ꯂꯥꯛꯇꯦ, ꯅꯨꯡꯁꯤ ꯍꯥꯏꯒꯦ ꯈꯟꯕ ꯃꯇꯝ ꯆꯥꯅ ꯀꯥꯎꯖꯩ꯫ ꯉꯥꯏꯖꯔꯤ ꯅꯪꯕꯨ ꯈꯧꯔꯥꯡꯅ ꯑꯩꯅ ꯅꯨꯡꯁꯤꯕ ꯍꯥꯏꯅ ꯍꯥꯏꯅꯕ꯫ ꯉꯥꯏꯖꯔꯤ ꯅꯪꯕꯨ ꯈꯧꯔꯥꯡꯅ ꯑꯩꯅ ꯅꯨꯡꯁꯤꯕ ꯍꯥꯏꯅ ꯍꯥꯏꯅꯕ꯫ ꯂꯥꯎ ꯍꯥꯏꯒꯦ ꯂꯥꯎ, ꯅꯨꯡꯁꯤ ꯍꯥꯏꯒꯦ ꯂꯥꯎ, ꯑꯩꯒꯤ ꯊꯃꯣꯏꯗ ꯂꯩꯖꯕ ꯄꯤꯕ ꯌꯥꯕ ꯄꯤꯒꯦ꯫ ꯏꯁꯩ ꯃꯇꯦꯛꯁꯤꯝꯇꯪ ꯈꯨꯗꯣꯜ ꯇꯝꯖꯒꯦ꯫ ꯔꯨꯛꯁꯤꯅꯥꯅ ꯏꯁꯩꯁꯦ ꯁꯛꯄꯤꯔꯝꯃꯒ ꯃꯈꯥ ꯇꯥꯕꯤꯔꯣ ꯍꯥꯏꯕꯤꯔꯝꯕꯅꯦ꯫ ꯑꯗꯣ ꯊꯥꯒꯠꯆꯔꯤ ꯔꯨꯛꯁꯤꯅꯥꯅ ꯍꯥꯏꯕꯤꯔꯝꯕ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯏꯁꯥꯒꯤ ꯃꯤꯡ ꯂꯩꯐꯝ ꯍꯥꯏꯕꯤꯌꯨ꯫ ꯑꯩ ꯂꯥꯡꯃꯩꯗꯣꯡꯗꯩ ꯑꯌꯤꯡꯕꯤꯅꯤ, ꯃꯤꯁ꯫ ꯃꯦꯗꯥꯝ ꯇꯔꯥꯝꯅ ꯑꯣꯛꯆꯔꯤ꯫ ꯑꯗꯣ ꯀꯔꯝꯕ ꯏꯁꯩ ꯁꯛꯄꯤꯗꯣꯏꯅꯣ? ꯍꯥꯃꯣꯝꯅꯕꯒꯤ ꯏꯁꯩ ꯐꯅꯦꯛ ꯈꯣꯏꯗꯣꯟ ꯁꯦꯠꯂꯤꯉꯩꯗꯣ ꯁꯛꯆꯔꯛꯀꯦ꯫ ꯌꯥꯝꯅ ꯅꯨꯡꯁꯤꯕ ꯏꯁꯩꯅꯤ, ꯍꯧꯕꯤꯔꯣ꯫ ꯍꯧꯖꯔꯒꯦ꯫ ꯐꯅꯦꯛ ꯈꯣꯏꯗꯣꯟ ꯁꯦꯠꯂꯤꯉꯩ, ꯀꯨꯝꯂꯪ ꯅꯅꯥꯗ ꯆꯤꯜꯂꯤꯉꯩ, ꯁꯝꯂꯥꯡ ꯀꯣꯏꯀꯠꯅꯔꯤꯉꯩ, ꯅꯤꯉꯣꯜ ꯄꯨꯟꯁꯤ ꯀꯜꯂꯛꯏ, ꯅꯤꯉꯣꯜ ꯄꯨꯟꯁꯤ ꯀꯜꯂꯛꯏ꯫ ꯐꯅꯦꯛ ꯈꯣꯏꯗꯣꯟ ꯁꯦꯠꯂꯤꯉꯩ, ꯀꯨꯝꯂꯪ ꯅꯅꯥꯗ ꯆꯤꯜꯂꯤꯉꯩ, ꯁꯝꯂꯥꯡ ꯀꯣꯏꯀꯠꯅꯔꯤꯉꯩ, ꯅꯤꯉꯣꯜ ꯄꯨꯟꯁꯤ ꯀꯜꯂꯛꯏ, ꯅꯤꯉꯣꯜ ꯄꯨꯟꯁꯤ ꯀꯜꯂꯛꯏ꯫ ꯄꯟꯊꯧ ꯃꯥꯒꯤ ꯃꯁꯥꯏꯀꯣꯜ ꯅꯥꯆꯣꯝ ꯂꯩꯔꯥꯡ ꯁꯦꯝꯂꯔꯣ, ꯄꯟꯊꯧ ꯃꯥꯒꯤ ꯃꯁꯥꯏꯀꯣꯜ ꯅꯥꯆꯣꯝ ꯂꯩꯔꯥꯡ ꯁꯦꯝꯂꯔꯣ, ꯄꯨꯈ꯭ꯔꯤ ꯃꯄꯥꯟ ꯆꯥꯏꯒꯣꯏꯅꯨ, ꯆꯤꯡꯍꯤ ꯁꯝꯕꯜ ꯂꯥꯡꯂꯔꯣꯏ, ꯄꯨꯈ꯭ꯔꯤ ꯃꯄꯥꯟ ꯆꯥꯏꯒꯣꯏꯅꯨ, ꯆꯤꯡꯍꯤ ꯁꯝꯕꯜ ꯂꯥꯡꯂꯔꯣꯏ, ꯆꯤꯡꯍꯤ ꯁꯝꯕꯜ ꯂꯥꯡꯂꯔꯣꯏ꯫ ꯐꯅꯦꯛ ꯈꯣꯏꯗꯣꯟ ꯁꯦꯠꯂꯤꯉꯩ, ꯀꯨꯝꯂꯪꯅ ꯅꯥꯗ ꯆꯤꯜꯂꯤꯉꯩ, ꯁꯝꯂꯥꯡ ꯀꯣꯏ ꯀꯛꯅꯔꯤꯉꯩ, ꯅꯤꯉꯣꯜ ꯄꯨꯟꯁꯤ ꯀꯜꯂꯛꯏ꯫ ꯏꯄꯥꯝ ꯂꯝꯗꯝ ꯂꯝ ꯅꯨꯡꯁꯤꯌꯣ, ꯂꯝꯗꯝ ꯇꯥꯝꯅ ꯂꯩꯍꯧꯔꯦ꯫ ꯏꯄꯥꯝ ꯂꯝꯗꯝ ꯂꯝ ꯅꯨꯡꯁꯤꯌꯣ, ꯂꯝꯗꯝ ꯇꯥꯝꯅ ꯂꯩꯍꯧꯔꯦ꯫ ꯑꯃꯨꯛ ꯎꯕ ꯐꯪꯂꯔꯣꯏ ꯅꯤꯡꯁꯤꯡ ꯃꯃꯤ ꯅꯠꯇꯅ꯫ ꯑꯃꯨꯛ ꯎꯕ ꯐꯪꯂꯔꯣꯏ ꯅꯤꯡꯁꯤꯡ ꯃꯃꯤ ꯅꯠꯇꯅ, ꯅꯤꯡꯁꯤꯡ ꯃꯃꯤ ꯅꯠꯇꯅ꯫ ꯐꯅꯦꯛ ꯈꯣꯏꯗꯣꯟ ꯁꯦꯠꯂꯤꯉꯩ, ꯀꯨꯝꯂꯪꯅ ꯅꯥꯗ ꯆꯤꯜꯂꯤꯉꯩ, ꯁꯝꯂꯥꯡ ꯀꯣꯏ ꯀꯛꯅꯔꯤꯉꯩ, ꯅꯤꯉꯣꯜ ꯄꯨꯟꯁꯤ ꯀꯜꯂꯛꯏ, ꯅꯤꯉꯣꯜ ꯄꯨꯟꯁꯤ ꯀꯜꯂꯛꯏ, ꯅꯤꯉꯣꯜ ꯄꯨꯟꯁꯤ ꯀꯜꯂꯛꯏ꯫ ꯃꯤꯁ, ꯂꯣꯏꯖꯔꯦ꯫ ꯌꯥꯝꯅ ꯅꯨꯡꯁꯤꯕ ꯏꯁꯩꯅꯤ, ꯐꯅꯦꯛ ꯈꯣꯏꯗꯣꯡ ꯁꯦꯠꯂꯤꯕꯤ꯫ ꯑꯩꯈꯣꯏꯅ ꯐꯥꯎꯕꯗ ꯁꯛꯄ ꯉꯝꯃꯔꯣꯏꯗꯕ ꯏꯁꯩꯅꯤ ꯍꯥꯏꯕ ꯇꯥꯔꯦꯀꯣ꯫ ꯊꯥꯒꯠꯆꯔꯤ ꯃꯦꯗꯥꯝꯅ ꯏꯁꯩ ꯑꯁꯤꯕꯨ ꯁꯛꯄꯤꯔꯛꯄ꯫ ꯆꯥꯛ ꯏꯁꯤꯡ ꯎꯅꯕꯤꯔꯕ꯭ꯔꯣ? ꯆꯥꯖꯔꯦ, ꯃꯤꯁ꯫ ꯀꯩ ꯃꯊꯦꯜ ꯆꯥꯕꯤꯔꯒꯦ? ꯉꯁꯤꯗꯤ ꯀꯣꯕꯤ ꯁꯥꯛ ꯑꯣꯏꯅ ꯇꯧꯔꯦ꯫ ꯌꯥꯝ ꯉꯜꯂꯦ꯫ ꯑꯩꯈꯣꯏꯗꯤ ꯋꯥꯠꯂꯤ ꯆꯥꯗꯧꯕ꯫ ꯍꯣꯔꯦꯟ ꯄꯨꯡ 1 ꯑꯗꯨꯋꯥꯏꯗ ꯑꯉꯥꯡ ꯆꯥꯗꯣꯏꯅꯤ꯫ ꯁ꯭ꯀꯨꯜ ꯆꯠꯄꯅꯤꯅ ꯍꯣꯏ, ꯍꯣꯏ꯫ ꯑꯗꯨꯝ ꯆꯥꯛ ꯊꯣꯡꯃꯤꯟꯅꯔꯕ꯫ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯜꯂꯣ꯫ ꯇꯔꯥꯝꯅ ꯑꯣꯛꯆꯔꯤ꯫ Good afternoon, Miss. Good morning, ꯇꯔꯥꯝꯅ ꯑꯣꯛꯆꯔꯤ, ꯍꯥꯏꯕꯤꯌꯨ꯫ ꯃꯤꯡ, ꯂꯩꯐꯝ꯫ Good morning. ꯑꯩꯁꯨ ꯒꯨꯗ ꯃꯣꯔꯅꯤꯡ ꯍꯥꯏꯔꯒ ꯒꯨꯗ ꯑꯥꯐꯇꯔꯅꯨꯟ ꯍꯥꯏꯗꯣꯛꯈ꯭ꯔꯦ, ꯅꯨꯡꯊꯤꯟꯗ ꯁꯨꯝ ꯇꯧꯕꯗꯣ꯫ ꯏꯁꯥꯒꯤ ꯃꯤꯡ, ꯂꯩꯐꯝ ꯍꯥꯏꯕꯤꯌꯨ꯫ ꯃꯤꯁ, ꯑꯩ ꯀꯩꯅꯣ ꯇꯧꯖꯔꯛꯏꯁꯦ ꯊꯥꯡꯃꯩꯕꯟꯗ ꯑꯌꯤꯡꯕꯤ꯫ ꯃꯦꯗꯥꯝ ꯑꯌꯤꯡꯕꯤ, ꯇꯔꯥꯝꯅ ꯑꯣꯛꯆꯔꯤ꯫ ꯀꯔꯝꯕ ꯏꯁꯩ ꯁꯛꯄꯤꯗꯣꯏꯅꯣ? ꯁꯥꯄꯇꯤꯅ ꯁꯛꯄ ꯁꯥꯔ ꯖꯦꯝꯁꯇ ꯁꯩꯊꯥꯕ ꯏꯁꯩꯗꯨ ꯁꯛꯆꯔꯛꯀꯦ, ꯃꯤꯁ꯫ ꯍꯧꯕꯤꯔꯣ꯫ ꯅꯤꯡꯊꯤꯀꯣ ꯅꯪꯁꯦ ꯆꯤꯡꯂꯦꯟꯅ ꯈꯨꯠ ꯍꯩꯕ ꯀꯅꯥꯅ ꯌꯦꯛꯂꯁꯨ ꯅꯤꯡꯊꯤꯀꯣ ꯅꯪꯁꯦ ꯆꯤꯡꯂꯦꯟꯅ ꯈꯨꯠ ꯍꯩꯕ ꯀꯅꯥꯅ ꯌꯦꯛꯂꯁꯨ ꯑꯁꯦꯡꯕ ꯊꯃꯣꯏꯗꯨꯗꯤ ꯎꯔꯔꯣꯏ, ꯂꯣꯏꯕ ꯅꯥꯏꯔꯔꯣꯏ ꯁꯩꯊꯥꯕꯒꯤ꯫ ꯂꯩꯍꯧꯔꯅꯤ ꯑꯩꯒꯤ ꯋꯥꯍꯩꯇꯅ, ꯅꯪꯒꯤ ꯃꯒꯨꯟꯅ ꯍꯦꯟꯈꯤꯕꯅ꯫ ꯂꯩꯍꯧꯔꯅꯤ ꯑꯩꯒꯤ ꯋꯥꯍꯩꯇꯅ, ꯅꯪꯒꯤ ꯃꯒꯨꯟꯅ ꯍꯦꯟꯈꯤꯕꯅ꯫ ꯅꯤꯡꯊꯤꯀꯣ ꯅꯪꯁꯦ ꯆꯤꯡꯂꯦꯝꯅ ꯃꯣꯃꯣꯟ ꯅꯣꯛꯈꯤ ꯆꯤꯝꯕꯥꯜꯅ, ꯑꯁꯥꯎꯕ ꯐꯥꯖꯤꯜꯂ ꯊꯃꯣꯏꯗ, ꯈꯣꯏꯊꯨꯝꯂꯕ ꯈꯣꯟꯖꯦꯜꯅ ꯆꯤꯡꯁꯤꯜꯂꯔꯦ꯫ ꯃꯣꯃꯣꯟꯅꯣꯛꯈꯤ ꯆꯤꯝꯕꯥꯜꯅ ꯑꯁꯥꯎꯕ ꯐꯥꯖꯤꯜꯂ ꯊꯃꯣꯏꯗ, ꯈꯣꯏꯊꯨꯝꯂꯕ ꯈꯣꯟꯖꯦꯜꯅ ꯁꯤꯡꯁꯤꯜꯂꯔꯦ꯫ ꯊꯋꯥꯏ ꯀꯌꯥꯁꯨ ꯉꯁꯤꯗꯤ ꯁꯨꯝꯍꯠ ꯍꯩꯕ ꯋꯥꯍꯩꯅ ꯐꯥꯖꯤꯜꯂꯤ ꯏꯁꯥ ꯄꯨꯝꯕ, ꯆꯥꯎꯊꯣꯛꯆꯩ ꯊꯋꯥꯏꯁꯦ ꯇꯨꯡꯒꯤꯗꯃꯛ꯫ ꯊꯥꯕꯤꯔꯛꯄꯅꯤ ꯃꯄꯨꯅ ꯑꯩꯈꯣꯏꯒꯤ ꯇꯣꯜꯂꯕꯒꯤ ꯃꯔꯨꯞꯅꯤ ꯅꯪꯗꯤ꯫ ꯃꯩꯔꯥꯅꯤ ꯃꯝꯂꯕ ꯂꯝꯕꯤꯒꯤ ꯀꯠꯊꯣꯛꯄꯗ ꯆꯣꯛꯊꯅ ꯍꯛꯆꯥꯡꯅꯤ꯫ ꯅꯨꯡꯁꯤꯕ ꯑꯩꯒꯤ ꯏꯕꯨꯡ, ꯃꯤꯌꯥꯝꯅ ꯀꯧꯅꯩ ꯁꯥꯔ, ꯆꯤꯡꯃꯤ ꯇꯝꯃꯤ ꯃꯨꯁꯜꯃꯥꯟ, ꯀꯦꯁꯤꯜꯂꯤ ꯇꯌꯥꯏꯅ ꯆꯦꯠꯅ, ꯁꯦꯝꯃꯤꯒꯤ ꯄꯣꯊꯥꯐꯝ ꯖꯦꯜ, ꯀꯜꯂꯛꯁꯦ ꯅꯆꯜꯒꯤ ꯊꯃꯣꯏꯅ꯫ ꯑꯣꯏꯖꯒꯦ ꯑꯩꯒꯤ ꯏꯕꯨꯡ, ꯑꯣꯏꯖꯒꯦ ꯑꯩꯒꯤ ꯏꯕꯨꯡ꯫ ꯃꯤꯁ, ꯂꯣꯏꯁꯤꯟꯖꯔꯦ꯫ ꯊꯥꯒꯠꯆꯔꯤ ꯃꯦꯗꯥꯝ ꯑꯌꯤꯡꯕꯤ ꯊꯥꯡꯃꯩꯕꯟꯗꯒꯤ ꯌꯥꯝ ꯐꯖꯅ ꯁꯛꯄꯤꯔꯛꯑꯦ꯫ ꯃꯦꯗꯥꯝ, ꯂꯣꯛ ꯊꯨꯡꯕꯤꯕ꯭ꯔꯥ? ꯑꯩ ꯀꯩꯁꯨꯝ ꯇꯧꯗꯦ꯫ ꯈꯤꯇꯪꯗꯤ ꯈꯅꯥꯎꯗꯤ ꯈꯣꯟꯖꯦꯜ ꯁꯤꯕꯗꯧ ꯇꯧꯋꯦ꯫ ꯈꯤꯇꯪꯕꯨꯗꯤ ꯏꯁꯥ ꯅꯨꯡꯉꯥꯏꯇꯕ ꯍꯥꯏꯕ ꯇꯥꯔꯦ ꯉꯁꯤꯁꯦ꯫ ꯑꯗꯨ ꯆꯥꯛ ꯏꯁꯤꯡ ꯎꯅꯕꯤꯔꯕ꯭ꯔꯣ? ꯆꯥꯛ ꯆꯥꯖꯗ꯭ꯔꯤ ꯃꯤꯁ꯫ ꯆꯥꯛꯇꯤ ꯂꯣꯏꯖꯔꯦ꯫ ꯀꯩ ꯃꯊꯦꯜ ꯇꯧꯕꯤꯔꯤꯅꯣ? ꯍꯪꯒꯥꯝ ꯊꯣꯡꯉꯦ, ꯌꯣꯡꯆꯥꯛ ꯁꯤꯡꯖꯨ ꯇꯧꯔꯦ ꯉꯁꯤꯗꯤ꯫ ꯌꯥꯝꯅ ꯍꯥꯎꯕ ꯃꯊꯦꯜ ꯑꯃꯅꯤ꯫ ꯆꯥꯊꯣꯛꯄꯤꯔꯣ ꯍꯥꯎꯅ꯫ ꯏꯁꯩꯁꯨ ꯐꯖꯕ ꯑꯃ ꯁꯛꯇꯣꯛꯄꯤꯔꯝꯃꯦ꯫ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯊꯥꯒꯠꯆꯔꯤ꯫ ꯍꯜꯂꯣ꯫ ꯍꯜꯂꯣ꯫ ꯏꯁꯩ ꯁꯛꯅꯁꯤ ꯄ꯭ꯔꯣꯒ꯭ꯔꯥꯝ ꯅꯠꯇ꯭ꯔꯥ? ꯍꯣꯏ, ꯍꯣꯏ, ꯏꯁꯩ ꯁꯛꯅꯁꯤ ꯄ꯭ꯔꯣꯒ꯭ꯔꯥꯝꯅꯤ ꯗꯥꯏꯃꯟ ꯇꯤꯚꯤꯒꯤ꯫ ꯑꯗꯣ ꯀꯔꯝꯕ ꯏꯁꯩ ꯁꯛꯄꯤꯗꯣꯏꯅꯣ? ꯑꯣ, ꯑꯩꯁꯦ ꯐꯣꯟꯁꯦ ꯈꯪꯍꯧꯗꯅ ꯐꯪꯍꯧꯕꯁꯤꯗ ꯏꯁꯥꯁꯦ ꯍꯣꯏ, ꯍꯣꯏ꯫ ꯑꯗꯣ ꯏꯁꯥꯒꯤ ꯑꯍꯥꯟꯕꯗ ꯃꯤꯡ ꯂꯩꯐꯝ ꯍꯥꯏꯕꯤꯌꯨ꯫ ꯑꯣ, ꯇꯤꯂꯣꯇꯃꯥ ꯁꯒꯣꯜꯁꯦꯝ꯫ ꯇꯤꯂꯣꯇꯃꯥ ꯁꯒꯣꯜꯁꯦꯝ꯫ ꯀꯩ ꯂꯝꯗꯩ ꯑꯣꯏꯕꯤꯔꯕꯅꯣ? ꯑꯩꯁꯦ ꯃꯣꯡꯖꯝꯗꯒꯤꯅꯦ꯫ ꯍꯥ? ꯃꯣꯡꯖꯝꯗꯒꯤ꯫ ꯃꯣꯡꯖꯝ꯫ ꯑꯣ, ꯑꯣ꯫ ꯇꯤꯂꯣꯇꯃꯥꯁꯦ ꯑꯅꯤ ꯁꯨꯔꯦ꯫ ꯎꯂꯧ ꯂꯥꯏꯔꯝ ꯂꯩꯀꯥꯏꯗꯒꯤ ꯏꯆꯦ ꯇꯤꯂꯣꯇꯃꯥ꯫ ꯃꯣꯡꯖꯝꯗꯒꯤ ꯃꯦꯗꯥꯝ ꯇꯤꯂꯣꯇꯃꯥ꯫ ꯆꯥꯛ ꯏꯁꯤꯡ ꯎꯅꯕꯤꯔꯕ꯭ꯔꯣ? ꯑꯥꯎ, ꯎꯅꯖꯔꯦ꯫ ꯀꯔꯤ ꯃꯊꯦꯜ ꯆꯥꯕꯤꯔꯒꯦ? ꯑꯩꯈꯣꯏꯒꯤ ꯀꯩꯅꯣ, ꯉꯥ ꯃꯔꯨꯝ ꯊꯣꯡꯕ ꯆꯥꯏ, ꯈꯥꯃꯦꯟ ꯑꯁꯤꯟꯕꯒ꯫ ꯑꯣ, ꯌꯥꯝ ꯍꯥꯎꯕ ꯃꯊꯦꯜ ꯑꯃ ꯆꯥꯕꯤꯔꯦ꯫ ꯀꯔꯤ ꯏꯁꯩ ꯁꯛꯄꯤꯒꯗꯣꯏꯅꯣ? ꯏꯁꯩꯁꯦ ꯈꯜꯂꯨꯗꯦꯅ ꯇꯧꯕꯗꯣ꯫ ꯍꯣꯏ, ꯍꯣꯏ, ꯍꯣꯏ꯫ ꯑꯗꯣ ꯍꯧꯕꯤꯔꯣ꯫ ꯍꯧꯔꯒꯦ, ꯍꯧꯔꯒꯦ꯫ ꯁꯣꯏꯕ ꯉꯥꯝꯕ ꯌꯥꯎꯔꯁꯨ ꯉꯥꯛꯄꯤꯅꯕ ꯍꯥꯏꯖꯔꯤ꯫ ꯍꯣꯏ꯫ ꯑꯩ ꯁꯛꯄ ꯍꯩꯕ ꯅꯠꯇꯦ꯫ ꯁꯨꯝ ꯃꯌꯥꯝ ꯁꯨꯝ ꯁꯔꯨꯛ ꯌꯥꯕꯗꯨꯗ ꯁꯨꯝ ꯁꯔꯨꯛ ꯌꯥꯅꯤꯡꯗꯅ ꯇꯧꯔꯛꯄꯅꯤ꯫ ꯍꯧꯖꯔꯒꯦꯀꯣ꯫ ꯈꯜꯂꯨꯗꯦ ꯅꯣꯡꯃꯇ ꯅꯨꯡꯁꯤꯕꯁꯦ ꯑꯁꯨꯛ ꯋꯥꯒꯅꯤ꯫ ꯈꯜꯂꯨꯗꯦ ꯅꯣꯡꯃꯇ ꯅꯨꯡꯁꯤꯕꯁꯦ ꯑꯁꯨꯛ ꯋꯥꯒꯅꯤ꯫ ꯃꯤꯅꯣꯛꯀꯤ ꯇꯨꯡꯗ ꯄꯤꯔꯥꯡꯅ ꯂꯣꯠꯇꯨꯅ ꯉꯥꯏꯔꯤ꯫ ꯋꯥꯈꯜꯅ ꯂꯥꯝꯕ ꯐꯪꯂꯨꯗ꯭ꯔꯕ ꯆꯩꯅꯥ ꯑꯃꯅ ꯂꯦꯞꯂꯔꯦ ꯊꯣꯡꯖꯤꯟꯗ꯫ ꯈꯜꯂꯨꯗꯦ ꯅꯣꯡꯃꯇ ꯅꯨꯡꯁꯤ ꯅꯨꯡꯁꯤꯕꯁꯦ ꯑꯁꯨꯛ ꯋꯥꯒꯅꯤ꯫ ꯑꯍꯤꯡꯅ ꯊꯦꯡꯂꯒ ꯍꯦꯜꯂꯦ ꯏꯃꯩꯆꯥ, ꯇꯝꯊꯣꯛꯄ ꯉꯝꯗ꯭ꯔꯕ ꯋꯥꯔꯤꯁꯤꯅ ꯃꯩꯆꯥꯛꯅꯤ꯫ ꯑꯍꯤꯡꯅ ꯊꯦꯡꯂꯒ ꯍꯦꯜꯂꯦ ꯏꯃꯩꯆꯥ, ꯇꯝꯊꯣꯛꯄ ꯉꯝꯗ꯭ꯔꯕ ꯋꯥꯔꯤꯁꯤꯅ ꯃꯩꯆꯥꯛꯅꯤ꯫ ꯀꯅꯥꯗ ꯇꯝꯂꯨꯅꯤ ꯂꯣꯏꯁꯤꯟꯐꯝ ꯈꯪꯗ꯭ꯔꯕ ꯋꯥꯔꯤ? ꯈꯜꯂꯨꯗꯦ ꯅꯣꯡꯃꯇ ꯅꯨꯡꯁꯤꯕꯁꯦ ꯑꯁꯨꯛ ꯋꯥꯒꯅꯤ꯫ ꯃꯌꯣꯜ ꯀꯪꯂꯦ ꯄꯨꯟꯁꯤꯒꯤ ꯑꯥꯁꯥꯁꯨ ꯊꯠꯂꯔꯕꯗ ꯄꯜ ꯑꯃꯅ꯫ ꯃꯌꯣꯜ ꯀꯪꯂꯦ ꯄꯨꯟꯁꯤꯒꯤ ꯑꯥꯁꯥꯁꯨ ꯊꯠꯂꯔꯕꯗ ꯄꯜ ꯑꯃꯅ꯫ ꯉꯥꯏꯖꯈꯤꯕꯗꯤ ꯌꯦꯅꯤꯡꯊꯥꯅꯤ, ꯃꯍꯨꯠ ꯁꯤꯜꯂꯔꯦ ꯅꯥꯀꯦꯟꯊꯥꯅ꯫ ꯈꯜꯂꯨꯗꯦ ꯅꯣꯡꯃꯇ ꯅꯨꯡꯁꯤꯕꯁꯦ ꯑꯁꯨꯛ ꯋꯥꯒꯅꯤ꯫ ꯃꯤꯅꯣꯛꯀꯤ ꯇꯨꯡꯗ ꯄꯤꯔꯥꯡꯅ ꯂꯣꯠꯇꯨꯅ ꯉꯥꯏꯔꯤ꯫ ꯋꯥꯈꯜꯅ ꯂꯥꯝꯕ ꯐꯪꯂꯨꯗ꯭ꯔꯕ ꯆꯩꯅꯥ ꯑꯃꯅ ꯂꯦꯞꯂꯔꯦ ꯊꯣꯡꯖꯤꯟꯗ ꯈꯜꯂꯨꯗꯦ ꯅꯣꯡꯃꯇ ꯅꯨꯡꯁꯤꯕꯁꯦ ꯑꯁꯨꯛ ꯋꯥꯒꯅꯤ꯫ ꯂꯣꯏꯁꯤꯟꯖꯔꯒꯦ, ꯃꯦꯝ꯫ ꯊꯥꯒꯠꯆꯔꯤ, ꯌꯥꯝ ꯐꯖꯅ ꯁꯛꯄꯤꯔꯛꯑꯦ꯫ ꯈꯜꯂꯨꯗꯦ ꯐꯤꯂꯝꯒꯤ ꯇꯥꯏꯇꯜ ꯁꯣꯡꯅꯤ꯫ ꯊꯝꯖꯔꯦ, ꯊꯝꯖꯔꯦ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯋꯥꯈꯜꯒꯤ ꯃꯇꯦꯛ ꯑꯃ ꯁꯛꯄꯤꯔꯛꯑꯣꯅ ꯍꯥꯏꯌꯦ꯫ ꯋꯥꯈꯜꯒꯤ ꯃꯇꯦꯛ ꯑꯃ ꯈꯨꯗꯣꯜ ꯇꯝꯖꯒꯦ꯫ ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ? ꯆꯥꯡꯌꯦꯡ ꯇꯧꯒꯦ ꯈꯜꯂꯗꯨꯅ ꯏꯃꯤꯠ ꯑꯁꯤ ꯑꯣꯏꯁꯤꯜꯂꯕꯁꯨ ꯅꯪꯇꯒꯤ ꯁꯛꯇꯝꯅꯤ ꯎꯔꯤꯕ꯫ ꯊꯃꯣꯏꯗ ꯂꯣꯠꯇꯨꯅ ꯂꯩꯈ꯭ꯔꯕ ꯅꯍꯥꯛꯄꯨ, ꯊꯃꯣꯏꯗ ꯂꯣꯠꯇꯨꯅ ꯂꯩꯈ꯭ꯔꯕ ꯅꯍꯥꯛꯄꯨ꯫ ꯃꯥꯒꯤ ꯁꯛꯇꯝꯁꯤꯡ ꯌꯦꯛꯂꯔꯤ ꯇꯒꯨꯝꯅ ꯂꯤꯛꯅ ꯊꯋꯥꯂꯛꯇ꯫ ꯅꯣꯡꯃꯗꯣꯟ ꯃꯕꯦꯝꯃ ꯊꯥꯖꯅꯤ ꯄꯨꯛꯅꯤꯡ ꯋꯥꯔꯛꯇꯕꯤ ꯂꯩꯆꯤꯜꯅ ꯊꯃꯣꯏꯒꯤ ꯁꯛꯇꯝꯁꯤꯡ ꯌꯦꯛꯂꯔꯤ꯫ ꯈꯣꯏꯔꯥꯡꯅꯕ ꯑꯍꯤꯡꯁꯦ ꯈꯥꯝꯗꯨꯅ ꯂꯦꯞꯍꯜꯂꯒꯦ ꯉꯁꯤꯗꯤ꯫ ꯏꯅꯥꯛꯇ ꯑꯃꯨꯛꯇꯪ ꯐꯝꯂꯗꯨꯅ ꯑꯍꯤꯡꯁꯤꯒꯤ ꯐꯖꯔ ꯁꯛꯇꯝꯁꯤꯡ ꯃꯄꯨꯡ ꯐꯥꯍꯟꯕꯤꯔꯔꯣ ꯅꯍꯥꯛꯅ꯫ ꯀꯣꯜ ꯑꯃꯁꯨ ꯍꯣꯜ ꯇꯧꯗꯨꯅ ꯂꯩꯕꯤꯔꯤ꯫ ꯏꯁꯩꯁꯦ ꯃꯇꯦꯛ ꯑꯃꯇꯪ ꯈꯨꯗꯣꯜ ꯇꯝꯖꯔꯒꯦ꯫ ꯑꯗꯨꯒ ꯃꯊꯪꯒꯤ ꯀꯣꯂꯔ꯫ ꯍꯜꯂꯣ꯫ ꯍꯜꯂꯣ꯫ ꯇꯔꯥꯝꯅ ꯑꯣꯛꯆꯔꯤ, ꯏꯁꯥꯒꯤ ꯃꯤꯡ ꯂꯩꯐꯝ ꯍꯥꯏꯕꯤꯌꯨ꯫ ꯑꯍꯥꯟꯕꯃꯛꯇꯗ ꯃꯤꯁꯄꯨ ꯏꯀꯥꯏ ꯈꯨꯝꯅꯕ ꯎꯠꯆꯔꯤ꯫ ꯑꯩꯒꯤ ꯃꯤꯡꯁꯦ ꯔꯣꯃꯦꯟ ꯇꯣꯡꯕ꯭ꯔꯝ, ꯑꯩ ꯂꯩꯐꯝꯅ ꯒꯣꯕꯤꯟꯗꯒ꯭ꯔꯥꯝꯗꯒꯤ꯫ ꯁꯥꯔ ꯔꯣꯃꯦꯟ, ꯇꯔꯥꯝꯅ ꯑꯣꯛꯆꯔꯤ꯫ ꯆꯥꯛ ꯏꯁꯤꯡ ꯎꯅꯕꯤꯔꯕ꯭ꯔꯣ? ꯎꯅꯖꯔꯦ꯫ ꯀꯔꯤ ꯃꯊꯦꯜ ꯆꯥꯕꯤꯔꯒꯦ? ꯉꯁꯤꯁꯦ ꯍꯋꯥꯏ ꯊꯔꯥꯛ ꯀꯥꯡꯁꯣꯏ ꯑꯣꯏꯅ ꯆꯥꯔꯦ꯫ ꯑꯁ, ꯌꯥꯝ ꯍꯥꯎꯕ ꯃꯊꯦꯜ ꯑꯃꯅꯦ꯫ ꯑꯩꯅ ꯌꯥꯝ ꯆꯥꯅꯤꯡꯕꯅꯦ ꯉꯁꯤꯁꯦ, ꯑꯗꯣ ꯆꯥꯕ ꯐꯪꯗꯧꯗꯤ ꯃꯥꯟꯗ꯭ꯔꯦ꯫ ꯑꯗꯣ ꯀꯔꯝꯕ ꯏꯁꯩ ꯁꯛꯄꯤꯗꯣꯏꯅꯣ? ꯑꯩꯁꯦ ꯃꯅꯤꯄꯨꯔ ꯐꯤꯂꯝ ꯃꯟꯗꯤꯔ ꯐꯤꯂꯝꯗꯣ, ꯑꯗꯣ ꯀꯨꯃꯥꯔ ꯁꯥꯅꯨꯅ ꯁꯛꯈꯤꯕ ꯏꯁꯩꯗꯣ ꯑꯝꯇ ꯃꯇꯧ ꯇꯝꯖꯔꯛꯀꯦ꯫ ꯍꯣꯏ, ꯍꯧꯕꯤꯔꯣ꯫ ꯍꯧꯖꯔꯒꯦꯀꯣ꯫ ꯅꯪꯒꯤ ꯁꯝꯂꯥꯡꯅ ꯃꯥꯏꯊꯣꯡ ꯇꯪꯈꯥꯏ ꯈꯨꯝꯗꯨꯅ, ꯍꯦ ꯍꯦ, ꯑꯩꯒꯤ ꯊꯃꯣꯏ ꯄꯨꯈ꯭ꯔꯦ ꯅꯪꯅ, ꯑꯩꯒꯤ ꯊꯃꯣꯏ ꯄꯨꯈ꯭ꯔꯦ ꯅꯪꯅ꯫ ꯇꯨꯡ ꯍꯟꯅ ꯌꯦꯡꯂꯛꯄ ꯅꯪꯒꯤ ꯃꯤꯠꯌꯦꯡꯅ ꯑꯩꯒꯤ ꯊꯋꯥꯏ ꯄꯨꯗꯨꯅ ꯆꯠꯈ꯭ꯔꯦ ꯅꯪꯒꯤ ꯁꯝꯂꯥꯡꯅ꯫ ꯀꯔꯤꯕꯨꯅꯣ ꯎꯔꯤꯕ ꯅꯪꯅ ꯎꯔꯒ ꯑꯩꯅ ꯉꯥꯎꯔꯤꯕ ꯅꯪꯕꯨ? ꯀꯔꯤꯕꯨꯅꯣ ꯎꯔꯤꯕ ꯅꯪꯅ ꯎꯔꯒ ꯑꯩꯅ ꯉꯥꯎꯔꯤꯕ ꯑꯩꯅ ꯎꯗꯨꯅ ꯂꯩꯔꯦ ꯑꯩꯒꯤ ꯃꯤꯠꯇ ꯃꯤꯠꯌꯦꯡ ꯄꯣꯏꯔꯩ ꯇꯥꯝꯈ꯭ꯔꯣ ꯌꯥꯗ꯭ꯔꯦ꯫ ꯎꯗꯨꯅ ꯂꯩꯔꯦ ꯑꯩꯒꯤ ꯃꯤꯠꯇ ꯃꯤꯠꯌꯦꯡ ꯄꯣꯏꯔꯩ ꯇꯥꯝꯈ꯭ꯔꯣ ꯌꯥꯗ꯭ꯔꯦ꯫ ꯅꯪꯒꯤ ꯁꯝꯂꯥꯡꯅ ꯃꯥꯏꯊꯣꯡ ꯇꯪꯈꯥꯏ ꯈꯨꯝꯗꯨꯅ ꯍꯦ ꯍꯦ ꯑꯩꯒꯤ ꯊꯃꯣꯏ ꯍꯨꯈ꯭ꯔꯦ ꯅꯪꯅ꯫ ꯀꯔꯝꯅ ꯃꯨꯠꯀꯅꯤ ꯍꯥꯏꯌꯨꯅꯦ ꯅꯪꯅ ꯑꯩꯒꯤ ꯊꯃꯣꯏꯗ ꯇꯥꯈ꯭ꯔꯕ ꯃꯃꯤ꯫ ꯀꯔꯝꯅ ꯃꯨꯠꯀꯅꯤ ꯍꯥꯏꯌꯨꯅꯦ ꯅꯪꯅ ꯑꯩꯒꯤ ꯊꯃꯣꯏꯗ ꯇꯥꯈ꯭ꯔꯕ ꯃꯃꯤ꯫ ꯏꯗꯨꯅ ꯂꯩꯈ꯭ꯔꯦ ꯑꯩꯒꯤ ꯊꯃꯣꯏꯗ꯫ ꯏꯍꯦ, ꯁꯣꯔꯤ꯫ ꯑꯩ ꯑꯃꯨꯛ ꯍꯜꯂꯛꯀꯦꯀꯣ, ꯃꯇꯦꯛꯇꯨꯃ ꯑꯩ ꯀꯥꯎꯍꯧꯒꯦ ꯇꯧꯏ꯫ ꯍꯣꯏ, ꯍꯣꯏ꯫ ꯀꯔꯝꯅ ꯃꯨꯠꯀꯅꯤ ꯍꯥꯏꯌꯨꯅꯦ ꯅꯪꯅ ꯑꯩꯒꯤ ꯊꯃꯣꯏꯗ ꯇꯥꯈ꯭ꯔꯕ ꯃꯃꯤ꯫ ꯅꯨꯡꯁꯤꯕ ꯍꯥꯏꯕ ꯅꯨꯡꯁꯤ ꯃꯌꯦꯛꯅ ꯑꯩꯒꯤ ꯊꯃꯣꯏꯗ ꯏꯗꯨꯅ ꯂꯩꯈ꯭ꯔꯦ꯫ ꯅꯨꯡꯁꯤꯕ ꯍꯥꯏꯕ ꯅꯨꯡꯁꯤ ꯃꯌꯦꯛꯅ ꯑꯩꯒꯤ ꯊꯃꯣꯏꯗ ꯏꯗꯨꯅ ꯂꯩꯈ꯭ꯔꯦ꯫ ꯅꯪꯒꯤ ꯁꯝꯂꯥꯡꯅ ꯃꯥꯏꯊꯣꯡ ꯇꯪꯈꯥꯏ ꯈꯨꯝꯗꯨꯅ ꯍꯦ ꯍꯦ ꯑꯩꯒꯤ ꯊꯃꯣꯏ ꯍꯨꯈ꯭ꯔꯦ ꯅꯪꯅ꯫ ꯇꯨꯡꯍꯟꯅ ꯌꯦꯡꯂꯛꯄ ꯅꯪꯒꯤ ꯃꯤꯠꯌꯦꯡꯅ ꯑꯩꯒꯤ ꯊꯋꯥꯏ ꯄꯨꯗꯨꯅ ꯆꯠꯈ꯭ꯔꯦ꯫ ꯅꯪꯒꯤ ꯁꯝꯂꯥꯡꯅ꯫ Thank you, miss. ꯊꯥꯒꯠꯆꯔꯤ ꯁꯥꯔ ꯔꯣꯃꯦꯟ ꯇꯣꯡꯕ꯭ꯔꯝ ꯒꯣꯕꯤꯟꯗꯒ꯭ꯔꯥꯝꯗꯒꯤ꯫ ꯌꯥꯝ ꯐꯖꯅ ꯃꯟꯗꯤꯔ ꯐꯤꯂꯝꯗꯒꯤ ꯀꯨꯃꯥꯔ ꯁꯥꯅꯨꯅ ꯁꯛꯈꯤꯕ ꯏꯁꯩ ꯑꯃ ꯐꯖꯅ ꯁꯛꯇꯣꯛꯄꯤꯔꯝꯃꯦ꯫ ꯊꯥꯒꯠꯆꯔꯤ꯫ ꯃꯇꯝꯁꯨ ꯂꯣꯏꯁꯤꯜꯂꯛꯂꯦ꯫ ꯀꯣꯂꯔ ꯑꯃꯒ ꯂꯧꯈꯠꯆꯔꯒ ꯊꯧꯔꯝ ꯑꯁꯤ ꯂꯣꯏꯁꯤꯟꯖꯒꯦ꯫ ꯊꯥꯒꯠꯆꯔꯤ ꯁꯥꯔ꯫ ꯑꯗꯨꯒ ꯏꯁꯩ ꯑꯃ ꯑꯩꯅ ꯏꯃꯥ ꯁꯨꯃꯇꯤ, ꯄꯣꯏꯔꯧ ꯈꯣꯡꯖꯤꯡꯒꯤ ꯏꯃꯥ ꯁꯨꯃꯇꯤꯅ ꯁꯛꯄꯤꯔꯣ ꯍꯥꯏꯕ, ꯍꯥꯏꯅꯤꯡꯕ ꯀꯌꯥꯁꯨ ꯍꯥꯏꯖꯕ ꯉꯝꯗꯦ ꯏꯆꯤꯜꯁꯤꯅ, ꯀꯕꯤꯇꯥ ꯀ꯭ꯔꯤꯁꯅꯃꯨꯔꯇꯤꯅ ꯁꯛꯄ ꯏꯁꯩ ꯈꯨꯗꯣꯜ ꯇꯝꯖꯒꯦ꯫ ꯃ꯭ꯌꯨꯖꯤꯛ ꯌꯥꯎꯗꯕꯤꯗꯅꯤ ꯑꯗꯨꯝ꯫ ꯑꯗꯣ ꯃꯊꯪꯒꯤ ꯀꯣꯂꯔ, ꯑꯔꯣꯏꯕ ꯀꯣꯂꯔꯁꯤ ꯀꯅꯥꯅꯣ ꯍꯥꯏꯕꯗꯨ ꯌꯦꯡꯃꯤꯟꯅꯁꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯏꯁꯥꯒꯤ ꯃꯤꯡ ꯂꯩꯐꯝ ꯍꯥꯏꯕꯤꯌꯨ꯫ ꯐꯣꯟ ꯇꯧꯖꯔꯛꯏꯕ ꯑꯩ ꯔꯥꯖꯁꯊꯥꯟꯗꯒꯤ ꯁꯦꯛꯁꯄꯤꯌꯔ꯫ ꯏꯕꯨꯡ ꯁꯦꯛꯁꯄꯤꯌꯔ, ꯇꯔꯥꯝꯅ ꯑꯣꯛꯆꯔꯤ꯫ ꯊꯥꯒꯠꯆꯔꯤ꯫ ꯊꯧꯔꯝ ꯂꯣꯏꯗ꯭ꯔꯤꯕ ꯅꯠꯇ꯭ꯔꯣ? ꯏꯕꯨꯡꯅ ꯂꯥꯁ ꯀꯣꯂꯔꯅꯦ꯫ ꯑꯁ, ꯍꯥꯏ ꯍꯥꯏ꯫ ꯍꯥꯏ ꯍꯥꯏ꯫ ꯊꯥꯒꯠꯆꯔꯤ, ꯊꯥꯒꯠꯆꯔꯤ꯫ ꯑꯗꯣ ꯀꯔꯝꯕ ꯏꯁꯩ ꯁꯛꯄꯤꯗꯣꯏꯅꯣ ꯏꯕꯨꯡꯒꯤꯁꯤꯕꯨ? ꯂꯩꯕꯥꯛ ꯅꯤꯡꯕ ꯏꯁꯩ ꯑꯝꯇ ꯁꯛꯂꯛꯀꯦ꯫ ꯍꯣꯏ, ꯍꯣꯏ, ꯍꯧꯕꯤꯔꯣ꯫ ꯍꯧꯖꯔꯒꯦ꯫ ꯇꯥꯕ꯭ꯔꯥ ꯑꯗꯨꯝ? ꯇꯥꯏ, ꯇꯥꯏ꯫ ꯈꯤꯇꯪꯗꯤ ꯄꯤꯛꯑꯅꯤ꯫ ꯈꯤꯇꯪꯗꯤ ꯇꯞꯄꯦ꯫ ꯁ꯭ꯄꯤꯀꯔ ꯌꯥꯎꯗ꯭ꯔꯦꯗ ꯁꯤꯗ꯫ ꯂꯝꯗꯝ ꯇꯥꯝꯅ ꯅꯪꯕꯨ ꯅꯨꯡꯁꯤ ꯏꯃꯥ꯫ ꯂꯝꯗꯝ ꯇꯥꯝꯅ ꯂꯩꯔꯕꯁꯨ ꯅꯪꯕꯨ ꯅꯨꯡꯁꯤ ꯏꯃꯥ꯫ ꯏꯃꯥꯒꯨꯝꯕꯤ ꯀꯅꯥ ꯂꯩꯇꯦ ꯃꯐꯝ ꯈꯨꯗꯤꯡ ꯃꯥꯂꯦꯝꯗ꯫ ꯑꯍꯣꯡ ꯀꯣꯟꯅ ꯆꯨꯝꯂꯛꯀꯅꯤ ꯅꯁꯥꯅꯨꯡꯗ ꯊꯋꯥꯏꯒꯤ ꯊꯋꯥꯏ ꯑꯣꯏꯔꯤꯕꯤ ꯏꯃꯥ, ꯏꯃꯥ ꯃꯅꯤꯄꯨꯔ, ꯑꯣ ꯏꯃꯥ, ꯏꯃꯥ ꯃꯅꯤꯄꯨꯔ꯫ ꯊꯋꯥꯏꯒꯤ ꯊꯋꯥꯏ ꯑꯣꯏꯔꯤꯕꯤ, ꯑꯣ ꯏꯃꯥ, ꯏꯃꯥ ꯃꯅꯤꯄꯨꯔ, ꯍꯣ ꯏꯃꯥ, ꯏꯃꯥ ꯃꯅꯤꯄꯨꯔ꯫ ꯊꯋꯥꯏꯅ ꯄꯣꯟꯊꯥ ꯑꯣꯏ ꯏꯃꯥ ꯅꯪꯒꯤ ꯃꯥꯏ ꯀꯟꯕꯗ ꯀꯟꯗꯨꯅ ꯋꯥꯔꯤ ꯁꯤꯡꯗꯨꯅ ꯊꯧꯅꯥ ꯄꯤꯔꯤ ꯄꯥꯡꯒꯜ ꯑꯣꯏꯔꯤ ꯅꯆꯥ ꯑꯩꯈꯣꯏꯒꯤ ꯉꯁꯤꯁꯨ꯫ ꯅꯤꯖꯔꯤ ꯑꯩꯁꯨ ꯅꯐꯝꯗꯒꯤ ꯅꯆꯥꯅ ꯏꯟꯖꯦꯠ ꯏꯃꯥꯒꯤ ꯎꯔꯛꯇ ꯈꯨꯂꯪ ꯃꯟꯇꯤꯡꯖꯒꯦ꯫ ꯑꯣ ꯏꯃꯥ, ꯏꯃꯥ ꯃꯅꯤꯄꯨꯔ, ꯑꯣ ꯏꯃꯥ, ꯏꯃꯥ ꯃꯅꯤꯄꯨꯔ, ꯑꯣ ꯏꯃꯥ, ꯏꯃꯥ ꯃꯅꯤꯄꯨꯔ꯫ ꯄꯣꯛꯂꯝꯗ ꯄꯣꯛꯄ ꯃꯄꯣꯛ ꯑꯁꯤ ꯃꯆꯥ ꯉꯥꯛꯅꯤ ꯑꯩꯈꯣꯏ ꯄꯨꯝꯅꯃꯛ꯫ ꯍꯤꯌꯥꯡꯒꯤ ꯇꯥꯟꯅꯕꯒꯨꯝ ꯂꯩꯕꯥꯛ ꯅꯤꯡꯊꯣꯜ ꯊꯝꯍꯧꯁꯤ ꯑꯩꯈꯣꯏ ꯄꯥꯡꯒꯜꯅ꯫ ꯃꯄꯣꯛ ꯇꯔꯦꯠ ꯇꯔꯦꯠꯇꯨ ꯀꯥꯎꯉꯝꯗꯕ ꯑꯣꯏꯖꯒꯦ꯫ ꯃꯥꯂꯦꯝ ꯏꯃꯥꯒꯤ ꯃꯐꯝꯗ ꯑꯃꯨꯛ ꯍꯟꯅ ꯂꯥꯛꯆꯒꯦ꯫ ꯑꯣ ꯏꯃꯥ, ꯏꯃꯥ ꯃꯅꯤꯄꯨꯔ, ꯑꯣ ꯏꯃꯥ, ꯏꯃꯥ ꯃꯅꯤꯄꯨꯔ, ꯑꯣ ꯏꯃꯥ, ꯏꯃꯥ ꯃꯅꯤꯄꯨꯔ꯫ ꯍꯣ ꯏꯃꯥ, ꯏꯃꯥ ꯃꯅꯤꯄꯨꯔ, ꯏꯃꯥ, ꯏꯃꯥ, ꯅꯨꯡꯁꯤꯕꯤ ꯏꯃꯥ꯫ ꯊꯥꯒꯠꯆꯔꯤ꯫ ꯏꯕꯨꯡ ꯁꯦꯛꯁꯄꯤꯌꯔꯁꯨ ꯊꯥꯒꯠꯆꯔꯤ꯫ ꯌꯥꯝ ꯐꯖꯕ ꯏꯁꯩ, ꯂꯩꯕꯥꯛ ꯅꯤꯡꯕ, ꯌꯥꯝꯅ ꯅꯨꯡꯁꯤꯕ ꯏꯁꯩ ꯑꯃꯅꯤ꯫ ꯍꯦꯛ ꯇꯥꯕꯗ ꯇꯨ ꯆꯨꯡꯕꯀꯣ꯫ ꯊꯥꯒꯠꯆꯔꯤ ꯏꯕꯨꯡ꯫ ꯍꯧꯖꯤꯛꯁꯤꯕꯨ ꯀꯩꯗꯧꯕꯤꯔꯝꯃꯤꯅꯣ? ꯗ꯭ꯌꯨꯇꯤ ꯂꯥꯛꯑꯝꯕꯅꯤ, ꯅꯣꯡꯃꯩ ꯐꯥꯕꯤ ꯗ꯭ꯌꯨꯇꯤ ꯇꯧꯔꯤ ꯃꯊꯛꯇ, ꯅꯦꯠꯋꯥꯛꯁꯦ ꯐꯪꯗꯦꯅ꯫ ꯍꯣꯏ, ꯌꯥꯝ ꯅꯨꯡꯉꯥꯏꯖꯩ꯫ ꯗ꯭ꯌꯨꯇꯤ ꯇꯧꯅ ꯇꯧꯅ ꯑꯩꯈꯣꯏ ꯊꯧꯔꯝ ꯑꯁꯤꯗ ꯁꯔꯨꯛ ꯌꯥꯕꯤꯔꯛꯄ ꯉꯁꯤꯒꯤ ꯑꯔꯣꯏꯕ ꯀꯣꯂꯔꯅꯤ꯫ ꯊꯥꯒꯠꯆꯔꯤ꯫ ꯊꯥꯒꯠꯆꯔꯤ, ꯊꯥꯒꯠꯆꯔꯤ꯫ ꯑꯔꯣꯏꯕꯗ ꯑꯩꯒꯤ ꯏꯃꯥ ꯄꯣꯏꯔꯧ ꯈꯣꯟꯖꯤꯟꯗꯒꯤ ꯏꯃꯥ ꯁꯨꯃꯇꯤꯅ ꯏꯁꯩꯁꯤ ꯑꯃꯇꯪ ꯁꯛꯄꯤꯔꯛꯎꯅ ꯍꯥꯏꯕꯤꯔꯛꯄꯅꯤ꯫ ꯏꯃꯥ ꯁꯨꯃꯇꯤꯗ ꯗꯦꯗꯤꯀꯦꯠ ꯇꯧꯖꯒꯦ꯫ ꯍꯥꯏꯅꯤꯡꯕ ꯀꯌꯥꯁꯨ ꯍꯥꯏꯖꯕ ꯉꯝꯗꯦ ꯍꯥꯏꯔꯤꯕ ꯏꯁꯩ ꯑꯁꯤ ꯈꯨꯗꯣꯜ ꯇꯝꯖꯒꯦ꯫ ꯍꯥꯏꯅꯤꯡꯕ ꯀꯌꯥꯁꯨ ꯍꯥꯏꯖꯕ ꯉꯝꯗꯦ ꯏꯆꯤꯜꯁꯤꯅ꯫ ꯍꯥꯏꯅꯤꯡꯕ ꯀꯌꯥꯁꯨ ꯍꯥꯏꯖꯕ ꯉꯝꯗꯦ ꯏꯆꯤꯜꯁꯤꯅ꯫ ꯌꯦꯡꯅꯤꯡꯕ ꯆꯤꯡꯂꯧꯁꯨ ꯌꯦꯡꯖꯕ ꯐꯪꯗꯦ ꯏꯃꯤꯠꯁꯤꯅ꯫ ꯅꯨꯡꯁꯤꯕ ꯅꯪꯒ ꯍꯛꯆꯥꯡꯒ ꯁꯦꯠꯅꯔꯝꯗꯥꯏ ꯃꯤꯀꯨꯞꯇ ꯍꯥꯏꯅꯤꯡꯕ ꯀꯌꯥꯁꯨ ꯍꯥꯏꯖꯕ ꯉꯝꯗꯦ ꯏꯆꯤꯜꯁꯤꯅ꯫ ꯄꯥꯝꯃꯨꯅ ꯅꯥꯛꯇ ꯆꯠꯁꯤ ꯆꯠ ꯉꯝꯗꯦ, ꯏꯗꯣꯝ ꯍꯤꯡꯍꯧꯁꯤ ꯀꯔꯝ ꯂꯦꯜꯍꯧꯅꯤ? ꯄꯥꯝꯃꯨꯅ ꯅꯥꯛꯇ ꯆꯠꯁꯤ ꯆꯠ ꯉꯝꯗꯦ, ꯏꯗꯣꯝ ꯍꯤꯡꯍꯧꯁꯤ ꯀꯔꯝ ꯂꯦꯜꯍꯧꯅꯤ? ꯅꯍꯥꯛ ꯌꯥꯎꯗꯅ ꯍꯤꯡꯕ ꯄꯨꯟꯁꯤꯗꯤ ꯊꯋꯥꯏ ꯌꯥꯎꯗ꯭ꯔꯕ ꯍꯛꯆꯥꯡ ꯄꯣꯂꯥꯡꯅꯤ꯫ ꯇꯥꯛꯄꯤꯔꯝꯃꯨꯅꯦ ꯅꯨꯡꯁꯤꯕ ꯅꯍꯥꯛꯅ ꯍꯥꯏꯅꯤꯡꯕ ꯀꯌꯥꯁꯨ ꯍꯥꯏꯖꯕ ꯉꯝꯗꯦ ꯏꯆꯤꯜꯁꯤꯅ꯫ ꯌꯦꯡꯅꯤꯡꯕ ꯆꯦꯡꯂꯧꯁꯨ ꯌꯦꯡꯖꯕ ꯐꯪꯗꯦ ꯏꯃꯤꯠꯁꯤꯅ꯫ ꯅꯣꯡꯗꯣꯟ ꯂꯩꯆꯤꯜꯒꯨꯝ ꯄꯥꯏꯕ ꯉꯝꯂꯕ, ꯂꯪꯒꯤ ꯆꯦꯛꯂꯥꯒꯨꯝ ꯏꯅꯤꯡ ꯇꯝꯂꯕ, ꯅꯣꯡꯗꯣꯟ ꯂꯩꯆꯤꯜꯒꯨꯝ ꯏꯅꯤꯡ ꯇꯝꯂꯕ, ꯂꯝꯒꯤ ꯆꯦꯛꯂꯥꯒꯨꯝ ꯄꯥꯏꯕ ꯉꯝꯂꯕ, ꯅꯣꯡꯗꯣꯟ ꯂꯩꯆꯤꯜ ꯅꯪꯒꯤ ꯁꯛꯇꯝꯅ ꯂꯝꯕ ꯊꯣꯛꯂꯁꯨ ꯉꯥꯏꯖꯔꯝꯒꯦ ꯅꯪꯇꯕꯨ ꯃꯣꯡꯐꯝꯒꯤ ꯂꯩꯃꯥꯏꯗ꯫ ꯍꯥꯏꯅꯤꯡꯕ ꯀꯌꯥꯁꯨ ꯍꯥꯏꯖꯕ ꯉꯝꯗꯦ ꯏꯆꯤꯜꯁꯤꯅ꯫ ꯌꯦꯡꯅꯤꯡꯕ ꯆꯦꯡꯂꯧꯁꯨ ꯌꯦꯡꯖꯕ ꯉꯝꯗꯦ ꯏꯃꯤꯠꯁꯤꯅ꯫ ꯅꯨꯡꯁꯤꯕ ꯅꯪꯒ ꯅꯨꯡꯁꯥꯒ ꯁꯦꯠꯅꯔꯝꯗꯥꯏ ꯃꯤꯀꯨꯞꯇ꯫ ꯏꯁꯩꯁꯤ ꯏꯃꯥ ꯄꯔꯣꯛ ꯈꯣꯟꯖꯤꯟꯒꯤ ꯏꯃꯥ ꯁꯨꯃꯇꯤꯅ ꯏꯁꯩꯁꯦ ꯁꯛꯄꯤꯔꯛꯑꯣ ꯍꯥꯏꯅ ꯏꯁꯩꯁꯤ ꯏꯃꯥ ꯁꯨꯃꯇꯤꯗ ꯗꯦꯗꯤꯀꯦꯠ ꯇꯧꯔꯒ ꯁꯛꯆꯕꯅꯤ꯫ ꯊꯥꯒꯠꯆꯔꯤ ꯃꯌꯥꯝ ꯄꯨꯝꯅꯃꯛ ꯉꯁꯤꯒꯤ ꯂꯥꯏꯚ ꯆꯥꯠꯇ ꯂꯩꯕꯤꯔꯤꯕ ꯑꯃꯗꯤ MCTV GTPL cable ꯅꯦꯠꯋꯥꯛꯇ ꯌꯦꯡꯕꯤꯔꯤꯕꯁꯤꯡ꯫ ꯊꯥꯒꯠꯄ ꯐꯣꯡꯗꯣꯛꯆꯔꯤ꯫ ꯃꯊꯪꯒꯤ ꯊꯧꯔꯝ ꯉꯁꯤꯒꯤ ꯔꯥꯁꯤꯐꯜ ꯑꯃꯗꯤ ꯃꯇꯝ ꯃꯇꯝꯒꯤ ꯋꯥꯐꯝꯒꯤꯗꯃꯛ ꯃꯊꯪꯒꯤ ꯄꯦꯖꯇ ꯃꯌꯥꯝ ꯄꯨꯟꯅ ꯑꯃꯨꯛ ꯊꯦꯡꯅꯃꯤꯟꯅꯁꯤ꯫ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯑꯃꯨꯛꯀ ꯍꯟꯅ ꯅꯤꯔꯃꯂꯥ ꯊꯥꯡꯖꯝꯅ ꯈꯨꯔꯨꯝꯖꯔꯤ꯫